ꯑꯩꯈꯣꯏ ꯉꯁꯤꯁꯦ ꯂꯥꯛꯏ ꯃꯌꯥꯝꯁꯦ ꯁꯛ ꯈꯪꯅꯗꯕꯁꯨ ꯃꯌꯥꯝ ꯌꯥꯎꯔꯝꯗꯧ ꯃꯥꯜꯂꯦꯀꯣ꯫ ꯑꯗꯣ ꯍꯥꯏꯕꯗꯤ ꯑꯩꯈꯣꯏꯁꯨ ꯈꯤꯇꯪ ꯐꯣꯔꯃꯦꯂꯤꯇꯤꯁ ꯑꯃꯗꯤ ꯈꯤꯇꯪ ꯆꯠꯄꯅ ꯑꯩꯈꯣꯏ ꯃꯌꯥꯝꯒꯤ ꯈꯨꯗꯣꯡ ꯆꯥꯒꯗ꯭ꯔꯥ ꯈꯜꯂꯦ꯫ ꯑꯗꯨꯅ ꯑꯍꯥꯟꯕ ꯄꯨꯟꯕꯅ ꯁꯛꯈꯪ ꯃꯥꯏꯈꯪꯅꯕ ꯑꯣꯏꯅ ꯏꯁꯥ ꯏꯁꯥ ꯑꯝꯇꯪ ꯏꯟꯇ꯭ꯔꯣ ꯇꯧꯅꯁꯦ꯫ ꯃꯤꯡꯒ ꯂꯩꯐꯝꯒ, ꯂꯩꯐꯝꯁꯦ ꯌꯨꯝꯒꯤ ꯑꯣꯏꯅ ꯇꯧꯁꯦ꯫ ꯀꯣ, ꯑꯩ ꯏꯁꯥꯃꯛꯁꯦ ꯑꯩ ꯌꯥꯏꯐꯕ ꯁꯥꯄꯝ, ꯑꯗꯣ ꯑꯩꯒꯤ ꯂꯩꯐꯝꯗꯤ ꯑꯩ ꯊꯧꯕꯥꯜ ꯂꯩꯁꯥꯡꯊꯦꯝꯗꯒꯤꯅꯦ꯫ ꯑꯩꯒꯤ ꯃꯤꯡ ꯂꯥꯡꯈꯣꯡꯂꯥꯛꯄꯝ ꯕꯤꯁ꯭ꯋꯖꯤꯠ ꯁꯤꯡ, ꯑꯩꯅ ꯈꯣꯡꯖꯣꯝ ꯇꯦꯛꯆꯝꯗꯒꯤ꯫ ꯑꯩ ꯀꯩꯁꯥꯝꯄꯥꯠ ꯁꯨꯖꯤꯠ, ꯀꯩꯁꯥꯝꯄꯥꯠꯇꯒꯤ ꯁꯨꯖꯤꯠ꯫ ꯑꯩ ꯂꯥꯡꯉꯊꯦꯜ ꯑꯆꯧꯕꯗꯒꯤ ꯖꯣꯟꯁꯟ꯫ ꯑꯩ ꯁꯣꯡꯁꯣꯝ ꯅꯍꯥꯔꯣꯜꯄꯝ꯫ ꯈꯤꯇꯪ ꯀꯟꯅ, ꯈꯤꯇꯪ ꯈꯔ ꯀꯟꯅ ꯀꯟꯅ ꯉꯥꯡꯕꯤꯌꯨ꯫ ꯁꯣꯝꯗ ꯌꯦꯡꯉ ꯍꯥꯏꯕꯤꯌꯨ꯫ ꯑꯁꯋꯟ ꯀꯩꯁꯥꯝꯊꯣꯡꯒꯤ꯫ ꯑꯩ ꯂꯝꯌꯥꯟꯕ ꯋꯥꯡꯉꯤꯕꯗꯒꯤ꯫ ꯑꯩꯅ ꯃꯦꯃꯣꯔꯤ ꯁꯤꯡꯖꯃꯩꯗꯒꯤ꯫ ꯑꯩ ꯕꯦꯕꯤꯅꯥꯁ ꯀꯛꯆꯤꯡꯗꯒꯤ꯫ ꯑꯩ ꯑꯥꯔ.ꯀꯦ. ꯍꯩꯔꯣꯛ꯫ ꯑꯩ ꯏꯃꯣꯆꯧꯕ ꯊꯧꯕꯥꯜ꯫ ꯏꯅꯥꯎ ꯌꯧꯗ꯭ꯔꯕ? ꯉꯥꯏꯈꯣ, ꯑꯗꯨ ꯍꯧꯔꯁꯤꯀꯣ꯫ ꯑꯗꯣ ꯉꯁꯤꯒꯤꯁꯦ ꯃꯌꯥꯝ ꯑꯩꯈꯣꯏꯁꯦ ꯑꯍꯥꯟꯕ ꯌꯥꯀꯥꯏ ꯄꯨꯡ ꯀꯥꯕꯅꯤꯅ, ꯌꯥꯀꯥꯏ ꯄꯨꯡ ꯀꯥꯕꯒꯤ ꯑꯩꯈꯣꯏꯁꯦ ꯔꯤꯂꯤꯖꯟ, ꯑꯩꯈꯣꯏ ꯂꯥꯏꯅꯤꯡꯁꯤꯒꯤ ꯃꯇꯥꯡꯁꯤꯗ ꯈꯟꯅ ꯅꯩꯅꯕꯒꯤ ꯊꯧꯔꯝ ꯑꯃ ꯄꯥꯡꯊꯣꯛꯄꯅꯤꯅ ꯉꯁꯥꯏꯒꯤ ꯍꯧꯗꯣꯛꯄꯁꯦ ꯑꯩꯈꯣꯏꯒꯤ ꯂꯥꯏꯅꯤꯡꯊꯧ ꯁꯅꯥꯃꯍꯤ ꯏꯄꯥ ꯏꯕꯨꯡꯉꯣꯕꯨ ꯈꯨꯔꯨꯝꯃꯒ ꯑꯩꯈꯣꯏ ꯍꯧꯗꯣꯛꯃꯤꯟꯅꯔꯁꯤꯀꯣ ꯉꯁꯤꯁꯦ꯫ ꯑꯗꯣ ꯑꯩꯈꯣꯏꯁꯦ ꯄ꯭ꯔꯦꯌꯔꯒꯤ ꯀꯩꯅꯣꯃꯛꯇꯤ ꯉꯁꯤꯃꯛꯇꯤ ꯂꯩꯇꯕꯅꯤꯅ ꯑꯩꯉꯣꯟꯗ ꯃꯗꯨꯒꯤ ꯈꯨꯗꯣꯡꯆꯥꯗꯕꯗꯣ ꯊꯨꯃꯟꯈꯤꯕꯅ ꯂꯩꯇ꯭ꯔꯦ꯫ ꯑꯗꯣ ꯁꯤꯅ ꯃꯔꯝ ꯑꯣꯏꯔꯒ ꯉꯁꯤ ꯑꯩꯈꯣꯏ ꯄꯨꯛꯅꯤꯡꯗ ꯂꯥꯏꯅꯤꯡꯊꯧ ꯁꯅꯥꯃꯍꯤ ꯏꯄꯥ ꯏꯕꯨꯡꯉꯣꯕꯨ ꯅꯤꯡꯖꯔꯒ ꯈꯨꯔꯨꯝꯖꯕꯒꯤ ꯃꯑꯣꯡꯗ ꯑꯩꯈꯣꯏ ꯃꯤꯅꯠ ꯑꯃꯈꯛꯇꯪ ꯂꯩꯃꯤꯟꯅꯁꯦ ꯀꯣ, ꯃꯤꯠ ꯎꯏꯁꯤꯜꯂꯒ꯫ ꯃꯌꯥꯝ ꯌꯥꯔꯅꯤ꯫ ꯂꯣꯏꯁꯤꯜꯂꯁꯤꯀꯣ꯫ ꯑꯗꯣ ꯍꯧꯖꯤꯛ ꯍꯧꯗꯣꯛꯄꯁꯦ ꯑꯩꯈꯣꯏꯒꯤ ꯌꯥꯀꯥꯏꯄꯨꯡꯁꯦ ꯉꯁꯤꯗꯒꯤ ꯍꯧꯗꯣꯛꯄ ꯀꯧꯕꯅꯤꯅ, ꯌꯥꯀꯥꯏꯄꯨꯡ ꯍꯥꯏꯕꯁꯦ ꯀꯔꯤꯅꯣ ꯍꯥꯏꯕꯁꯦ ꯃꯌꯥꯝꯒꯤ ꯃꯐꯝꯗ ꯑꯩ ꯁꯤꯒꯤ ꯗꯤꯐꯤꯅꯤꯁꯟꯁꯦ ꯑꯝꯇꯪ ꯊꯝꯖꯒꯦ꯫ ꯌꯥꯀꯥꯏꯄꯨꯡ ꯍꯥꯏꯕꯅꯦ꯫ ꯑꯗꯨꯅ ꯉꯁꯥꯏꯒꯤ ꯌꯥꯀꯩꯕ ꯍꯥꯏꯕꯁꯤꯗꯤ ꯂꯥꯛꯄꯅꯦ, ꯁꯦꯡꯅꯒꯗꯤ ꯀꯥꯏꯕ ꯍꯥꯏꯕ ꯅꯠꯇꯦ, ꯀꯩꯕ ꯍꯥꯏꯕꯅꯦ꯫ ꯑꯗꯣ ꯌꯥꯀꯩꯕ ꯍꯥꯏꯁꯦ ꯀꯩꯅꯣ ꯍꯥꯏꯀꯥꯟꯗ, ꯌꯥꯀꯩ ꯍꯥꯏꯕꯗꯤ ꯉꯁꯥꯏꯒꯤ ꯍꯧꯗꯣꯛꯄ ꯑꯃ, ꯊꯕꯛ ꯊꯧꯔꯝ ꯑꯃ ꯑꯩꯈꯣꯏꯅ ꯍꯧꯗꯣꯛꯄ꯫ ꯑꯗꯨꯒ ꯄꯨꯡ ꯍꯥꯏꯕꯁꯤꯅ ꯀꯩꯅꯣ ꯍꯥꯏꯀꯥꯟꯗ ꯑꯩꯈꯣꯏꯒꯤ ꯃꯐꯝ, ꯃꯤ ꯇꯤꯟꯅꯐꯝ ꯄꯨꯟꯐꯝꯁꯦ, ꯃꯐꯝ ꯇꯤꯟꯅꯐꯝ ꯄꯨꯟꯐꯝꯁꯤꯗ ꯑꯩꯈꯣꯏꯅ ꯀꯔꯤꯒꯨꯝꯕ ꯊꯕꯛ ꯈꯔ ꯍꯧꯗꯣꯛꯄꯒꯤ ꯊꯧꯔꯝ ꯑꯃ ꯂꯩꯕ, ꯑꯗꯨꯒꯨꯝꯕ ꯃꯑꯣꯡ ꯃꯇꯧꯗꯨꯕꯨ ꯑꯩꯈꯣꯏꯅ ꯉꯁꯥꯏ ꯌꯥꯀꯥꯏꯄꯨꯡ ꯍꯥꯏꯅ ꯇꯥꯛꯄꯤꯔꯛꯑꯦ, ꯑꯣꯖꯥꯁꯤꯡꯅ ꯑꯩꯈꯣꯏꯗ ꯇꯥꯛꯄꯤꯔꯛꯄꯗ, ꯑꯈꯪ ꯑꯍꯩꯁꯤꯡꯅ꯫ ꯑꯗꯨꯃꯥꯏꯅ ꯌꯥꯀꯥꯏꯄꯨꯡꯁꯤ ꯂꯩꯔꯦ꯫ ꯑꯗꯨꯅ ꯉꯁꯤ ꯌꯥꯀꯥꯏꯄꯨꯡꯁꯤ ꯑꯩꯈꯣꯏꯅ ꯍꯧꯗꯣꯛꯆꯔꯤꯁꯤ, ꯉꯁꯤ ꯁꯨꯃꯥꯏꯅ ꯌꯥꯀꯥꯏꯄꯨꯡ ꯐꯝꯕ ꯉꯝꯖꯩꯁꯤ ꯑꯩꯈꯣꯏꯅ ꯁꯤꯗ ꯂꯩꯕ KPL Kangleicha ꯄꯨꯟꯁꯤꯂꯨꯞ ꯍꯥꯏꯕꯁꯤꯅ ꯃꯔꯨꯑꯣꯏꯅ ꯃꯁꯤꯗ ꯊꯧ ꯄꯨꯔꯒ ꯑꯩꯈꯣꯏꯅ ꯁꯤꯟꯖꯕꯅꯤ, ꯂꯥꯡꯖꯕꯅꯤ꯫ ꯑꯩꯈꯣꯏ ꯀꯩꯁꯨ ꯌꯥꯝ ꯈꯪꯖꯕ ꯅꯠꯆꯗꯦ꯫ ꯑꯗꯨꯕꯨ ꯑꯩꯈꯣꯏꯒꯤ ꯃꯤꯇꯩ ꯈꯨꯟꯅꯥꯏꯁꯤꯒꯤꯗꯃꯛꯇꯗꯤ ꯈꯜꯂꯒ ꯑꯩꯈꯣꯏꯅ ꯑꯉꯝꯕ ꯈꯔ, ꯇꯧꯗꯕ ꯌꯥꯗꯕ ꯈꯔ, ꯇꯧꯐꯗ꯭ꯔꯕ ꯑꯗꯨꯒꯨꯝꯕ ꯈꯔ ꯇꯧꯗꯕ ꯌꯥꯗꯦꯅ ꯈꯜꯂꯒ ꯑꯩꯈꯣꯏꯅ ꯏꯁꯥꯅ ꯈꯪꯅ ꯑꯩꯈꯣꯏꯅ ꯃꯁꯤꯒꯤ ꯊꯧꯗꯥꯡꯁꯦ ꯂꯧꯖꯕꯅꯤ꯫ ꯑꯗꯨꯅ ꯀꯪꯂꯩꯆꯥ ꯄꯨꯟꯁꯤꯂꯨꯞ ꯍꯥꯏꯕꯁꯦ ꯀꯔꯤꯅꯣ ꯍꯥꯏꯕꯁꯦ ꯑꯩꯈꯣꯏ ꯑꯝꯇꯪ ꯊꯝꯖꯒꯦ꯫ ꯀꯪꯂꯩꯆꯥ ꯄꯨꯟꯁꯤꯂꯨꯞ ꯍꯥꯏꯕꯅꯤ꯫ ꯑꯗꯣ ꯀꯪꯂꯩꯆꯥ ꯍꯥꯏꯕꯗꯤ ꯉꯁꯥꯏꯒꯤ ꯀꯪꯂꯥ ꯍꯥꯏꯕꯁꯦ ꯀꯥꯏꯗꯒꯤ ꯀꯃꯥꯏꯅ ꯍꯧꯔꯛꯈꯤ ꯍꯥꯏꯕꯁꯦ ꯑꯩꯈꯣꯏ ꯄꯨꯌꯥꯅꯁꯨ ꯍꯥꯏꯔꯤ꯫ ꯀꯪꯂꯥ ꯍꯥꯏꯕꯁꯦ ꯀꯩꯅꯣ ꯍꯥꯏ ꯀꯥꯟꯗ ꯑꯩꯈꯣꯏꯒꯤ ꯍꯧꯖꯤꯛ ꯀꯪꯂꯥ ꯍꯥꯏꯅ ꯂꯩꯔꯤꯕ ꯃꯐꯝꯁꯦ, ꯃꯁꯤꯒꯤ ꯃꯐꯝꯁꯤꯗ ꯑꯩꯈꯣꯏꯒꯤ ꯑꯍꯥꯟꯕꯗ ꯏꯁꯤꯡ ꯉꯥꯛꯇ ꯂꯩꯔꯝꯃꯦ ꯍꯥꯏꯌꯦ ꯑꯩꯈꯣꯏ ꯃꯅꯤꯄꯨꯔ ꯃꯅꯨꯡꯁꯦ, ꯂꯥꯏꯒꯤ ꯃꯇꯝꯗꯒꯤ ꯍꯧꯔꯒ꯫ ꯑꯗꯨꯒꯤ ꯃꯇꯝꯗꯨꯗ ꯉꯁꯥꯏꯒꯤ ꯂꯥꯏꯁꯤꯡꯁꯤꯅ ꯏꯔꯝ ꯐꯥꯠꯇꯅ ꯈꯣꯠꯇꯅ ꯁꯦꯡꯗꯣꯛ ꯈꯣꯠꯇꯣꯛ ꯇꯧꯕ ꯃꯇꯝꯗ ꯈ꯭ꯋꯥꯏꯗꯒꯤ ꯏꯍꯥꯟ ꯍꯥꯟꯅ ꯀꯪꯈꯤꯕ ꯃꯐꯝꯁꯦ ꯁꯤ ꯀꯪꯂꯥ ꯀꯧꯋꯦ꯫ ꯑꯗꯨꯅ ꯉꯁꯤ ꯀꯪꯂꯥ ꯐꯣꯔꯠ ꯀꯥꯏꯅ ꯑꯩꯈꯣꯏ ꯂꯩꯔꯤꯁꯦ, ꯑꯩꯈꯣꯏꯒꯤ ꯂꯥꯏꯐꯝ ꯑꯁꯦꯡꯕꯅꯦ ꯀꯥꯏꯅ ꯑꯩꯈꯣꯏ ꯃꯤꯇꯩꯒꯤ ꯊꯥꯖꯅꯕꯤ ꯃꯇꯨꯡ ꯏꯟꯅ ꯍꯥꯏꯕ ꯀꯪꯂꯥꯁꯤꯗꯒꯤ ꯂꯥꯛꯑꯒ ꯂꯩꯄꯥꯛ ꯍꯥꯏꯕꯗꯤ ꯀꯪꯂꯩꯄꯥꯛ ꯍꯥꯏꯁꯤꯅꯤꯀꯣ꯫ ꯑꯗꯨꯅ ꯀꯪꯂꯥ ꯏꯀꯪ ꯀꯪꯕ ꯃꯐꯝꯗꯨꯒꯤ ꯂꯩꯄꯥꯛꯇꯨꯅꯦꯕ꯫ ꯑꯗꯨꯅꯦꯕ ꯑꯩꯈꯣꯏꯅ ꯀꯪꯂꯩꯄꯥꯛ ꯍꯥꯏꯅ ꯍꯥꯏꯈ꯭ꯔꯤꯁꯦ꯫ ꯑꯗꯨꯅ ꯀꯪꯂꯩꯄꯥꯛꯁꯦ ꯑꯩꯈꯣꯏꯒꯤ ꯈ꯭ꯋꯥꯏꯗꯒꯤ ꯑꯁꯦꯡꯕ, ꯑꯩꯈꯣꯏ ꯂꯥꯏꯒꯤ ꯍꯥꯛꯇꯛꯇꯒꯤ, ꯂꯥꯏꯒꯤ ꯃꯇꯝꯗꯒꯤ ꯍꯧꯔꯒ ꯑꯗꯨꯒꯨꯝꯕ ꯏꯍꯥꯟ ꯍꯥꯟꯕ ꯀꯪꯈꯤꯕ ꯃꯐꯝꯅꯦ ꯍꯥꯏꯅ ꯀꯪꯂꯩꯄꯥꯛ ꯀꯧꯔꯤꯅꯦ꯫ ꯑꯗꯨꯅ ꯀꯪꯂꯩꯄꯥꯛꯇꯨꯗ ꯂꯩꯕ ꯃꯤꯁꯤꯡ ꯑꯗꯨꯝꯅꯦ ꯑꯩꯈꯣꯏꯅ ꯀꯪꯂꯩꯆꯥ ꯍꯥꯏꯔꯤꯁꯤꯅꯀꯣ, ꯀꯪꯂꯩ ꯃꯆꯥ ꯍꯥꯏꯕꯅꯦ꯫ ꯑꯗꯨꯅ ꯀꯪꯂꯩꯆꯥ ꯍꯥꯏꯕꯅꯦ ꯉꯁꯥꯏꯒꯤ ꯀꯪꯂꯩꯄꯥꯛ ꯄꯨꯟꯁꯤꯜꯂꯨꯞꯁꯤꯗ ꯀꯪꯂꯩꯆꯥ ꯍꯥꯏꯔꯤꯁꯦ ꯑꯗꯨꯒꯤ ꯃꯤꯇꯩꯗꯨꯕꯨꯅꯤ꯫ ꯑꯗꯨ ꯄꯨꯟꯁꯤꯟ ꯍꯥꯏꯕꯅ ꯀꯩꯅꯣ ꯍꯥꯏꯀꯥꯟꯗ ꯄꯨꯟꯁꯤꯟꯅꯕ ꯍꯣꯠꯅꯕ꯫ ꯂꯨꯞ ꯍꯥꯏꯕꯁꯤꯅ ꯉꯁꯥꯏꯒꯤ ꯃꯤꯑꯣꯏ ꯈꯔ ꯃꯗꯨꯕꯨ ꯍꯧꯗꯣꯛꯏꯕ, ꯄꯨꯟꯁꯤꯟꯅꯕꯒꯤꯗꯃꯛꯇ ꯍꯧꯗꯣꯛꯏꯕ ꯑꯗꯨ, ꯃꯗꯨꯒꯤ ꯊꯧꯗꯥꯡ ꯂꯧꯔꯤꯕ ꯃꯤꯁꯤꯡꯗꯨꯅ ꯑꯩꯈꯣꯏꯅ ꯉꯁꯥꯏ ꯂꯨꯞ ꯍꯥꯏꯔꯤꯁꯦ꯫ ꯑꯗꯨꯅ ꯄꯨꯂꯞ ꯄꯨꯟꯁꯤꯜꯂꯒ ꯀꯪꯂꯩꯆꯥ ꯄꯨꯟꯁꯤꯂꯨꯞ ꯍꯥꯏꯕꯅꯤ꯫ ꯑꯗꯨꯒ ꯀꯪꯂꯩꯆꯥ ꯄꯨꯟꯁꯤꯂꯨꯞꯁꯤꯒꯤ ꯃꯔꯨꯑꯣꯏꯕ ꯑꯩꯈꯣꯏꯒꯤ ꯋꯥꯈꯜꯂꯣꯟ, ꯃꯣꯇꯣ ꯍꯥꯏꯔꯒꯗꯤ, ꯍꯧꯖꯤꯛ ꯍꯧꯖꯤꯛ ꯑꯩꯈꯣꯏ ꯃꯐꯝꯁꯤꯗ ꯇꯤꯜꯂꯤꯕ ꯃꯤꯇꯩ ꯏꯆꯤꯟ ꯏꯅꯥꯎꯁꯤꯡ ꯈꯛꯇ ꯅꯠꯇꯅ, ꯑꯩꯈꯣꯏꯒꯤ ꯃꯅꯤꯄꯨꯔꯒꯤ ꯋꯥꯡꯃꯗ, ꯃꯅꯤꯄꯨꯔꯗ ꯑꯃꯁꯨꯡ ꯑꯇꯣꯞꯄ ꯂꯩꯄꯥꯛꯁꯤꯡꯗ, ꯐꯣꯔꯦꯟ ꯀꯟꯇ꯭ꯔꯤꯁꯤꯡꯗ ꯂꯩꯕ ꯃꯤꯇꯩ ꯏꯆꯤꯟ ꯏꯅꯥꯎꯁꯤꯡꯁꯦ ꯑꯃꯠꯇ ꯑꯣꯏꯅ ꯋꯥꯈꯜ, ꯊꯋꯥꯏ, ꯍꯛꯆꯥꯡ ꯌꯥꯎꯅ ꯑꯃꯠꯇ ꯑꯣꯏꯅ ꯄꯨꯟꯁꯤꯟꯅꯅꯕ ꯑꯩꯈꯣꯏꯒꯤ ꯍꯣꯠꯅꯖꯕꯁꯤꯅꯦ ꯑꯩꯈꯣꯏꯒꯤ ꯃꯔꯨꯑꯣꯏꯕ ꯄꯥꯟꯗꯝ, ꯑꯩꯈꯣꯏꯒꯤ ꯋꯥꯈꯜꯂꯣꯟꯁꯦ꯫ ꯑꯗꯣ ꯀꯪꯂꯩꯆꯥ ꯄꯨꯟꯁꯤꯂꯨꯞ ꯍꯥꯏꯕꯁꯦ ꯃꯗꯨꯅꯤ꯫ ꯑꯗꯨꯅ ꯉꯁꯥꯏ ꯀꯪꯂꯩꯆꯥ ꯍꯥꯏꯕꯁꯤ ꯉꯁꯥꯏꯒꯤ ꯑꯩ ꯃꯃꯥꯡꯗ ꯁ꯭ꯄꯤꯆ ꯑꯃ ꯄꯤꯈꯤꯕ ꯃꯇꯝꯗꯁꯨ ꯀꯪꯂꯩꯆꯥ ꯍꯥꯏꯕꯁꯤꯗꯒꯤ ꯉꯁꯥꯏꯒꯤ ꯃꯤꯇꯩ ꯍꯥꯏꯕꯁꯤꯅꯤ ꯑꯩꯈꯣꯏꯅ ꯀꯪꯂꯩꯆꯥ, ꯀꯪꯂꯩꯆꯥ ꯍꯥꯏꯁꯦ꯫ ꯑꯗꯣ ꯃꯤꯇꯩꯁꯦ ꯀꯃꯥꯏꯅ ꯍꯧꯔꯛꯈꯤꯒꯦ ꯍꯥꯏꯕꯁꯦ ꯑꯩ ꯇꯦꯟꯇꯛꯅ ꯊꯝꯖꯒꯦ, ꯍꯥꯏꯕꯗꯤ ꯃꯃꯥꯡꯗ ꯌꯥꯎꯈꯤꯕ ꯃꯤ ꯃꯌꯥꯝꯁꯨ ꯌꯥꯎꯔꯝꯃꯅꯤ, ꯑꯗꯨꯒ ꯉꯁꯤ ꯃꯃꯥꯡꯗ ꯌꯥꯎꯈꯤꯗꯕ, ꯈꯪꯍꯧꯗꯕ ꯏꯆꯤꯟ ꯏꯅꯥꯎ ꯈꯔꯁꯨ ꯌꯥꯎꯔꯝꯒꯗꯧ ꯃꯥꯜꯂꯦ꯫ ꯑꯗꯨꯅ ꯃꯤꯇꯩ ꯍꯥꯏꯕꯁꯦ ꯀꯔꯤꯅꯣ, ꯃꯥꯒꯤ ꯋꯥꯍꯟꯊꯣꯛꯁꯦ ꯀꯔꯤꯅꯣ, ꯑꯩꯈꯣꯏꯒꯤ ꯂꯣꯟꯗ ꯍꯥꯏꯔꯒꯗꯤ, ꯏꯪꯂꯤꯁꯇ ꯍꯥꯏꯔꯒ ꯑꯩꯈꯣꯏꯅ ꯃꯤꯅꯤꯡꯒ ꯍꯥꯏꯔꯤꯁꯦꯀꯣ꯫ ꯑꯗꯨꯒ ꯃꯥꯒꯤ ꯃꯤꯇꯩꯁꯦ ꯀꯃꯥꯏꯅ ꯍꯧꯔꯛꯈꯤ ꯍꯥꯏꯕ ꯋꯥꯍꯩꯁꯦ, ꯀꯃꯥꯏꯅ ꯃꯥꯒꯤ ꯑꯣꯔꯤꯖꯤꯟꯁꯦꯀꯣ꯫ ꯏꯆꯦꯁꯨ ꯂꯥꯛꯑꯦ, ꯑꯩꯈꯣꯏ ꯃꯌꯥꯝꯗ ꯏꯆꯦꯁꯦ ꯁꯛ ꯇꯥꯛꯆꯒꯦ꯫ ꯏꯆꯦ ꯑꯝꯇꯪ ꯁꯛ ꯇꯥꯛꯄꯤꯌꯨ ꯃꯌꯥꯝꯗ, ꯏꯆꯦꯒꯤ ꯃꯤꯡꯒ ꯌꯨꯝꯒꯤ ꯂꯩꯐꯝꯒ꯫ ꯁꯣꯝ꯫ ꯑꯩꯒꯤ ꯃꯤꯡꯅ ꯔꯤꯇꯥ ꯈꯣꯟꯕꯝ꯫ ꯑꯩꯒꯤ ꯂꯩꯐꯝꯅ ꯀꯩꯁꯥꯝꯄꯥꯠ꯫ ꯍꯣꯏ꯫ ꯍꯣꯏ꯫ ꯑꯗꯣ ꯏꯆꯦꯁꯨ ꯃꯔꯛꯇ ꯂꯥꯛꯁꯜꯂꯝꯃꯤꯅ ꯑꯩꯈꯣꯏꯁꯦ, ꯑꯅꯧꯕꯁꯨ ꯂꯥꯛꯄ ꯌꯥꯎꯋꯦ, ꯃꯤ ꯃꯃꯤꯡ ꯉꯥꯛꯇ꯫ ꯁꯨꯝ ꯀꯥꯈꯠ꯫ ꯃꯤꯡꯒ ꯀꯩꯅꯣ ꯑꯃꯇ ꯍꯥꯏꯕꯤꯌꯨ, ꯃꯐꯝ꯫ ꯉꯝꯕ꯫ ꯌꯥꯔꯦꯀꯣ꯫ ꯁꯦ, ꯀꯥꯈꯠꯂꯣ, ꯁꯦ, ꯐꯝꯃꯤꯟꯅꯔꯣ꯫ ꯑꯗꯨꯅ ꯂꯥꯛꯏꯕ ꯃꯌꯥꯝꯁꯦ ꯏꯆꯦ ꯔꯤꯅꯥꯒ ꯉꯝꯕꯒꯗꯤ ꯉꯁꯤ ꯑꯍꯥꯟꯕꯅꯤꯀꯣ꯫ ꯑꯗꯣ ꯃꯌꯥꯝꯁꯤꯁꯨ ꯈꯜꯂꯒ ꯑꯩꯈꯣꯏ ꯉꯁꯤꯁꯦ ꯏꯆꯦ ꯑꯍꯥꯟꯕ ꯌꯥꯀꯥꯏꯄꯨꯡ ꯀꯥꯕꯅꯦ ꯑꯩꯈꯣꯏꯒꯤꯁꯦ꯫ ꯑꯗꯨꯅ ꯌꯥꯀꯥꯏꯄꯨꯡ ꯑꯍꯥꯟꯕ ꯀꯥꯕꯅꯤꯅ ꯉꯁꯥꯏ ꯍꯩꯇ ꯍꯩꯇ ꯑꯩꯈꯣꯏꯁꯨ ꯉꯝꯅꯕ ꯁꯤꯟꯖꯔꯤꯕꯅꯤ, ꯂꯥꯡꯖꯔꯤꯕꯅꯤ, ꯍꯩꯕ ꯅꯠꯇꯦ ꯑꯩꯈꯣꯏ ꯀꯔꯤꯝꯇ꯫ ꯑꯗꯨꯅ ꯃꯌꯥꯝꯅ ꯑꯩꯈꯣꯏ ꯑꯔꯥꯟꯕ ꯀꯌꯥ ꯌꯥꯎꯔꯁꯨ ꯃꯌꯥꯝꯅ ꯉꯥꯛꯄꯤꯌꯨ, ꯑꯩꯈꯣꯏ ꯁꯦꯝꯗꯣꯛꯃꯤꯟꯅꯁꯤ꯫ ꯑꯗꯣ ꯉꯁꯥꯏꯒꯤ ꯃꯤꯇꯩ ꯍꯥꯏꯕꯁꯤꯗꯒꯤ ꯂꯥꯛꯆꯔꯒꯦ꯫ ꯃꯤꯇꯩ ꯍꯥꯏꯕꯁꯤ ꯀꯔꯤꯅꯣ, ꯀꯃꯥꯏꯅ ꯍꯧꯔꯛꯈꯤꯕꯅꯣ ꯍꯥꯏꯕꯁꯦ, ꯑꯩꯈꯣꯏꯒꯤ ꯂꯥꯏꯁꯤꯅ ꯃꯤꯁꯦ ꯁꯥꯅꯕ ꯍꯣꯠꯅꯕ ꯃꯇꯝꯗ, ꯑꯩꯈꯣꯏꯒꯤ ꯂꯥꯏꯁꯦ ꯀꯅꯥꯅꯣ ꯍꯥꯏꯔꯒꯗꯤ ꯉꯁꯥꯏꯒꯤ ꯏꯄꯨꯡ ꯂꯣꯏꯅꯕꯁꯦ, ꯏꯄꯨꯡ ꯂꯣꯏꯅꯕ ꯍꯥꯏꯕ ꯂꯥꯏ ꯂꯩ꯫ ꯍꯥꯏꯕ ꯂꯥꯏꯁꯤꯅ ꯑꯩꯈꯣꯏꯒꯤ ꯁꯂꯥꯏꯂꯦꯟ ꯁꯤꯗꯕ, ꯁꯂꯥꯏ ꯄꯨꯝꯅꯃꯛꯀꯤ ꯃꯀꯣꯛꯅꯤ꯫ ꯁꯂꯥꯏꯂꯦꯟ ꯍꯥꯏꯕꯗꯤ ꯃꯀꯣꯛ ꯍꯥꯏ ꯑꯩꯈꯣꯏ ꯃꯤꯇꯩꯂꯣꯟ ꯍꯥꯏꯔꯒ, ꯑꯗꯨꯅ ꯁꯂꯥꯏ ꯄꯨꯝꯅꯃꯛꯀꯤ ꯃꯀꯣꯛꯅꯤ ꯍꯥꯏꯔꯒ ꯑꯩꯈꯣꯏꯅ ꯁꯂꯥꯏꯂꯦꯟ ꯁꯤꯗꯕꯁꯦ, ꯃꯁꯤꯒꯤ ꯃꯆꯥ ꯑꯣꯏꯅ ꯃꯤꯑꯣꯏꯕꯒꯤ ꯍꯛꯆꯥꯡꯗꯒꯤꯗꯤ ꯄꯣꯛꯑꯣꯏꯗꯕ, ꯏꯁꯥ ꯏꯐꯨꯗꯒꯤ ꯐꯪꯒꯗꯧꯕ ꯑꯗꯨꯒꯨꯝꯕ ꯑꯉꯥꯡ ꯅꯍꯥꯋꯥꯏꯅ ꯐꯪꯒꯗꯕ ꯃꯤꯁꯛꯁꯤꯅꯦꯕ, ꯀꯩꯅꯣ, ꯂꯥꯏꯁꯤꯅꯦꯕ ꯑꯩꯈꯣꯏꯅ ꯁꯅꯥꯃꯍꯤ ꯍꯥꯏꯔꯤꯁꯦ꯫ ꯑꯗꯨꯅ ꯁꯅꯥꯃꯍꯤꯁꯦ ꯉꯁꯥꯏꯒꯤ ꯏꯄꯨꯡ ꯂꯣꯏꯅꯕꯁꯤꯅ ꯍꯥꯏꯌꯦ, ꯁꯂꯥꯏꯔꯦꯟ ꯁꯤꯗꯕꯁꯤꯅ ꯃꯤ ꯁꯦꯝꯕ ꯃꯇꯝꯗ ꯁꯣꯏꯗꯅꯃꯛꯀꯤ ꯑꯩꯍꯥꯛꯅ ꯃꯇꯦꯡ ꯄꯥꯡꯒꯅꯤ ꯍꯥꯏꯗꯅ ꯉꯁꯥꯏ ꯏꯄꯨꯡ ꯂꯣꯏꯅꯕꯁꯤꯅ ꯁꯂꯥꯏꯔꯦꯟ ꯁꯤꯗꯕꯁꯤꯗ ꯍꯥꯏ꯫ ꯑꯗꯨꯅ ꯍꯥꯏꯅꯈꯤꯕꯒꯤ ꯃꯇꯨꯡ ꯏꯟꯅ ꯃꯥꯅ ꯉꯁꯥꯏꯒꯤ ꯅꯨꯃꯤꯠ ꯍꯨꯝꯅꯤꯒꯤ ꯑꯉꯥꯡ ꯅꯋꯥ ꯑꯣꯏꯅ ꯑꯩꯈꯣꯏ ꯏꯁꯥ ꯏꯐꯨꯁꯤꯗ ꯂꯩꯔꯝꯃꯦ꯫ ꯂꯩꯔꯝꯃ ꯃꯇꯨꯡꯗ ꯃꯥꯁꯦ ꯂꯥꯏ ꯑꯣꯏꯅ ꯂꯩ, ꯀꯩꯅꯣꯒꯤ, ꯁꯂꯥꯏꯔꯦꯟ ꯁꯤꯗꯕꯒꯤ ꯃꯆꯥ ꯑꯣꯏꯅꯗꯤ ꯂꯩꯒꯗꯧꯔꯤꯕꯅꯤ, ꯑꯗꯣ ꯃꯤꯑꯣꯏꯕꯒꯤ ꯍꯛꯆꯥꯡꯗꯒꯤ ꯄꯣꯛꯄꯗꯤ ꯅꯠꯇꯦ꯫ ꯑꯗꯨꯅ ꯏꯁꯥ ꯏꯐꯨꯗꯒꯤ ꯐꯪꯉ ꯃꯇꯨꯡꯗ ꯃꯥꯁꯤꯅ ꯉꯁꯥꯏꯒꯤ ꯃꯥꯒꯤ ꯃꯊꯧꯗꯥꯡꯁꯦ ꯃꯤ ꯁꯥꯕꯁꯤꯅꯤ꯫ ꯑꯗꯨꯅ ꯃꯤꯁꯦ ꯀꯃꯥꯏꯅ ꯁꯥꯒꯦ ꯍꯥꯏꯔ ꯀꯥꯟꯗ, ꯃꯥꯅ ꯃꯤ ꯁꯥꯕꯁꯦ ꯍꯩꯇꯕ, ꯍꯩꯇꯕꯁꯤꯗ ꯃꯔꯝ ꯑꯣꯏꯔꯒ ꯉꯁꯥꯏꯒꯤ ꯁꯂꯥꯏꯔꯦꯟ ꯁꯤꯗꯕꯒꯤ ꯅꯍꯥꯗ ꯂꯩꯔꯤꯕ ꯑꯩꯈꯣꯏꯒꯤ ꯏꯁꯥꯅ ꯀꯅꯥꯒꯨꯝꯕ ꯑꯃꯒꯤ ꯃꯤꯠꯇ ꯌꯦꯡꯕ ꯃꯇꯝꯗ ꯑꯩꯈꯣꯏꯒꯤ ꯏꯁꯥꯒꯤ ꯏꯃꯤꯁꯦ ꯎꯕ ꯐꯪꯉꯤ꯫ ꯑꯗꯨꯒꯨꯝꯅ ꯇꯧꯗꯅ ꯉꯁꯥꯏꯒꯤ ꯁꯂꯥꯏꯔꯦꯟ ꯁꯤꯗꯕꯁꯤꯅ, ꯁꯂꯥꯏꯔꯦꯟ ꯁꯤꯗꯕꯒꯤ ꯃꯤꯠ ꯅꯍꯥꯁꯤꯗ ꯀꯩꯅꯣꯁꯤꯅ ꯌꯦꯡꯉꯨ ꯍꯥꯏꯗꯅ ꯁꯂꯥꯏꯔꯦꯟ ꯁꯤꯗꯕꯁꯤꯅ ꯃꯆꯥꯅꯨꯄꯥ ꯁꯅꯥꯃꯍꯤꯁꯤꯗ, "ꯑꯩ ꯃꯤꯠꯁꯤꯗ ꯌꯦꯡꯉꯣ, ꯑꯩꯒꯤ ꯃꯤꯠꯁꯤꯗ ꯌꯦꯡꯕ ꯃꯇꯝꯗ ꯎꯔꯤꯕ ꯁꯛꯇꯝꯗꯣ ꯃꯗꯨ ꯁꯥꯎ, ꯑꯗꯨꯅꯤ ꯃꯤ ꯍꯥꯏꯒꯗꯧꯔꯤꯕꯁꯦ" ꯍꯥꯏꯗꯅ ꯁꯥꯕ꯫ ꯁꯥꯕ ꯃꯇꯝꯗ ꯃꯤꯒꯤ ꯃꯑꯣꯡꯁꯦ ꯇꯥꯔꯕ꯫ ꯑꯗꯨꯅ ꯃꯤꯒꯤ ꯃꯑꯣꯡꯁꯦ ꯇꯥꯕꯗꯒꯤ ꯉꯁꯥꯏꯒꯤ ꯃꯤ ꯅꯍꯥꯁꯤꯗꯒꯤ ꯁꯥꯕ ꯃꯥꯒꯤ ꯃꯑꯣꯡ ꯃꯇꯧꯗꯣ ꯂꯧꯗꯅ ꯃꯤ ꯍꯥꯏꯕ ꯋꯥꯍꯩꯁꯦ ꯂꯥꯛꯈꯤꯕ꯫ ꯑꯗꯨꯒ ꯇꯩ ꯍꯥꯏꯔꯤꯁꯤꯅ ꯀꯩꯅꯣ ꯍꯥꯏꯀꯥꯟꯗ ꯉꯁꯥꯏꯒꯤ ꯇꯩꯁꯦ ꯉꯁꯥꯏꯒꯤ ꯁꯅꯥꯃꯍꯤꯁꯤꯅ ꯃꯤ ꯁꯥꯗ꯭ꯔꯤꯉꯩ ꯃꯃꯥꯡꯁꯤꯗ ꯃꯤ ꯁꯥꯅꯕ ꯍꯣꯠꯅꯕ ꯃꯇꯝꯗ ꯑꯇꯣꯞ ꯑꯇꯣꯞꯄ ꯀꯌꯥ ꯑꯃ ꯁꯥꯈ꯭ꯔꯦ꯫ ꯏꯍꯥꯟ ꯍꯥꯟꯅ ꯁꯥꯕꯁꯦ ꯑꯩꯈꯣꯏ ꯉꯥꯃꯨꯁꯤꯅꯦ ꯍꯥꯏ, ꯉꯥꯁꯦꯀꯣ꯫ ꯑꯗꯣ ꯃꯤ ꯇꯥꯗꯕꯗꯒꯤ ꯉꯁꯥꯏ ꯃꯤꯁꯦ ꯇꯥꯔꯛꯄ ꯃꯤꯀꯨꯞꯇꯗꯤ ꯉꯁꯥꯏꯒꯤ ꯉꯥꯃꯨꯁꯨ ꯅꯠꯇꯕ, ꯑꯇꯣꯞꯄ ꯑꯇꯣꯞꯄꯁꯨ ꯅꯠꯇꯕ, ꯑꯗꯨꯅ ꯏꯇꯣꯞ ꯇꯣꯞꯄꯤ ꯍꯥꯏꯗꯅ ꯇꯩ ꯍꯥꯏꯕ ꯋꯥꯍꯩ ꯁꯤꯖꯤꯟꯅꯩꯌꯦꯕ꯫ ꯑꯗꯨꯅ ꯃꯤꯗꯒꯤ ꯁꯥꯕ ꯑꯇꯣꯞꯄꯗꯒꯤ ꯇꯣꯞꯄ ꯍꯥꯏꯗꯨꯅ ꯃꯤꯇꯩ ꯍꯥꯏꯕ ꯋꯥꯍꯩꯁꯦ ꯂꯥꯛꯏ ꯍꯥꯏꯗꯅ ꯑꯩꯈꯣꯏ ꯄꯨꯌꯥꯁꯤꯗ ꯏꯔꯤ꯫ ꯑꯗꯨꯅ ꯉꯁꯥꯏꯒꯤ ꯑꯩꯈꯣꯏ ꯃꯤꯇꯩ ꯍꯥꯏꯔꯤꯕꯁꯦ꯫ ꯑꯗꯨꯅ ꯃꯤꯇꯩꯁꯦ ꯀꯪꯂꯩꯆꯥꯁꯤꯅ ꯃꯍꯨꯠ ꯁꯤꯜꯂꯤꯅꯤꯀꯣ ꯑꯩꯈꯣꯏꯅ ꯉꯁꯥꯏꯒꯤ ꯃꯤꯇꯩ ꯍꯥꯏꯔꯤꯕꯁꯦ꯫ ꯑꯗꯨꯅ ꯃꯤꯇꯩ ꯃꯆꯥꯁꯤꯡ ꯄꯨꯟꯁꯤꯟꯅꯕꯒꯤꯗꯃꯛꯇ ꯂꯨꯞꯇꯨꯅꯤ ꯑꯩꯈꯣꯏꯅ ꯉꯁꯥꯏ ꯀꯪꯂꯩꯆꯥ ꯄꯨꯟꯁꯤꯟ ꯂꯨꯞ ꯍꯥꯏꯔꯤꯕꯁꯦ꯫ ꯑꯗꯨꯅ ꯑꯩꯈꯣꯏꯅ ꯍꯧꯖꯤꯛ ꯂꯥꯛꯆꯒꯗꯧꯔꯤꯁꯦ ꯁꯅꯥꯃꯍꯤꯒꯤ ꯔꯣꯜ, ꯃꯥꯒꯤ ꯃꯊꯧꯗꯥꯡꯗꯤ ꯀꯔꯤꯅꯣ ꯍꯥꯏꯕꯗꯤ ꯃꯤ ꯁꯥꯕꯁꯤꯅꯤ꯫ ꯑꯗꯨꯒ ꯃꯥꯅ ꯁꯥꯒꯗꯧꯔꯤꯕ ꯃꯤꯁꯤꯒꯤ ꯃꯊꯧꯗꯤ ꯀꯔꯤꯅꯣ ꯍꯥꯏ ꯀꯥꯟꯗ, ꯃꯥꯅ ꯁꯥꯗꯣꯏ ꯃꯤꯁꯤꯗꯤ ꯑꯩꯈꯣꯏꯅ ꯃꯃꯥꯡꯗ ꯑꯩꯅ ꯁ꯭ꯄꯤꯆ ꯊꯝꯈꯤꯕ ꯃꯇꯝꯗ ꯃꯌꯥꯝꯅ ꯈꯤꯇꯪ ꯆꯌꯦꯠꯅꯕ ꯈꯔ ꯂꯩꯈ꯭ꯔꯦ꯫ ꯀꯩꯅꯣ ꯍꯥꯏ ꯀꯥꯟꯗ, ꯑꯩꯈꯣꯏꯅ ꯄꯥꯈꯪꯕꯁꯦ ꯑꯅꯤ ꯑꯍꯨꯝ ꯁꯨꯏ ꯍꯥꯏ ꯑꯩꯅ ꯍꯥꯏ ꯃꯇꯝꯗ꯫ ꯑꯗꯣ ꯄꯥꯈꯪꯕ ꯑꯅꯤ ꯑꯍꯨꯝꯁꯤꯗ ꯁꯥꯈꯤꯕ ꯄꯥꯈꯪꯕꯁꯤꯗꯤ ꯑꯃꯈꯛꯇꯪ ꯁꯥꯈꯤ꯫ ꯁꯤꯁꯦ ꯁꯅꯥꯃꯍꯤꯅ ꯁꯥꯔꯤꯕ ꯄꯥꯈꯪꯕꯁꯤꯅꯤ ꯑꯩꯈꯣꯏꯅ ꯄꯥꯈꯪꯕ ꯍꯥꯏꯔꯤꯁꯦ꯫ ꯑꯗꯨꯒ ꯃꯥꯁꯤꯅ ꯀꯅꯥꯅꯣ ꯍꯥꯏꯔꯒꯗꯤ ꯀꯣꯟꯖꯤꯟ ꯇꯨꯛꯊꯕ ꯍꯥꯏꯕ ꯄꯥꯈꯪꯕꯁꯤꯅꯤ꯫ ꯑꯗꯨꯅ ꯃꯥꯁꯤ ꯈꯛꯇꯅꯤ ꯃꯥꯅ ꯀꯩꯅꯣ ꯁꯅꯥꯃꯍꯤꯅ ꯁꯥꯈꯤꯁꯦ꯫ ꯑꯗꯨꯒ ꯄꯥꯈꯪꯕꯁꯤꯒꯤ ꯃꯊꯧꯗꯥꯡꯗꯤ ꯀꯔꯤꯅꯣ ꯍꯥꯏꯔꯀꯥꯟꯗ, ꯉꯁꯤ ꯑꯩꯈꯣꯏꯒꯤ ꯄꯨꯌꯥꯁꯤꯗ ꯌꯥꯎꯔꯤꯕ ꯃꯌꯦꯛꯁꯤꯡꯁꯦ ꯑꯩꯈꯣꯏꯅ ꯏꯄꯤ ꯏꯌꯦꯛ ꯍꯥꯏꯔ ꯈꯪꯅꯩ꯫ ꯏꯌꯦꯛ ꯏꯄꯤ ꯍꯥꯏꯕ, ꯍꯥꯏꯔꯤꯕ ꯏꯌꯦꯛ ꯏꯄꯤꯁꯦ ꯃꯁꯤꯕꯨ ꯃꯤꯑꯣꯏꯕ ꯑꯩꯈꯣꯏꯒꯤꯗꯃꯛꯇ ꯁꯤꯖꯤꯟꯅꯅꯕꯒꯤꯗꯃꯛꯇ, ꯀꯣꯟꯅ ꯂꯥꯛꯄ ꯃꯤꯑꯣꯏꯕꯁꯤꯡꯅ ꯁꯤꯖꯤꯟꯅꯕꯒꯤꯗꯃꯛꯇ ꯃꯥꯅ ꯉꯥꯛ ꯁꯦꯟꯗꯨꯅ ꯊꯝꯅꯕꯒꯤꯗꯃꯛꯇ ꯍꯥꯏꯔꯤꯕ ꯀꯩꯅꯣꯁꯦ, ꯄꯥꯈꯪꯕꯁꯦ ꯁꯥꯈꯤꯕꯅꯦ ꯁꯅꯥꯃꯍꯤꯅ꯫ ꯑꯗꯨꯅ ꯄꯥꯈꯪꯕꯁꯤꯒꯤ ꯊꯧꯗꯥꯡꯗꯤ ꯀꯩꯅꯣ ꯍꯥꯏꯀꯥꯟꯗ, ꯑꯩꯈꯣꯏꯒꯤ ꯏꯌꯦꯛ ꯏꯄꯤꯁꯤꯕꯨ ꯁꯦꯟꯅꯅꯕꯒꯤꯗꯃꯛꯇ, ꯊꯝꯕꯤꯅꯕꯒꯤꯗꯃꯛꯇ, ꯆꯦꯛꯁꯤꯟꯅ ꯊꯝꯕꯤꯅꯕꯒꯤꯗꯃꯛꯇ ꯁꯥꯈꯤꯕꯅꯤ ꯍꯥꯏꯕꯁꯦ ꯃꯈꯣꯏ ꯄꯨꯌꯥꯁꯤꯗ ꯄꯜꯂꯤ꯫ ꯑꯗꯨꯒ ꯄꯥꯈꯪꯕ ꯍꯥꯏꯕꯁꯤ ꯋꯥꯍꯟꯊꯣꯛꯁꯦ ꯀꯔꯤꯅꯣ ꯍꯥꯏꯕ ꯇꯥꯔꯒꯗꯤ, ꯑꯩ ꯋꯥꯔꯤꯗꯤ ꯁꯥꯡꯅ ꯊꯝꯖꯔꯣꯏ, ꯏꯁꯝ ꯁꯝꯅ ꯍꯥꯏꯕꯗ ꯄꯥ ꯍꯥꯏꯕꯅꯦ꯫ ꯄꯥ ꯍꯥꯏꯕꯗꯤ ꯑꯩꯈꯣꯏ ꯏꯄꯥꯁꯦ꯫ ꯑꯗꯨꯅ ꯃꯄꯥ ꯃꯁꯛ ꯈꯪꯉꯦ ꯍꯥꯏꯗꯅ ꯈꯪꯕ ꯍꯥꯏꯕꯗꯨꯅ ꯑꯩꯈꯣꯏ ꯈꯪꯕ ꯉꯝꯕꯗꯨꯅꯤ꯫ ꯑꯗꯨꯒ ꯄꯥ ꯍꯥꯏꯕꯅ ꯏꯄꯥꯁꯤꯅꯤ꯫ ꯑꯗꯨꯅ ꯃꯄꯥ ꯈꯪꯕ ꯉꯝꯃꯦ ꯍꯥꯏꯕꯒꯤꯗꯃꯛꯇ ꯄꯥꯈꯪꯕ ꯀꯧꯔꯤꯅꯤ ꯍꯥꯏꯕꯁꯤꯃꯁꯨ ꯑꯩꯈꯣꯏ ꯄꯨꯌꯥꯁꯤꯗ ꯏꯔꯝꯃꯦ꯫ ꯑꯗꯨꯃꯥꯏꯅ ꯇꯧꯗꯅ ꯄꯥꯈꯪꯕꯁꯤꯅꯤ ꯃꯥꯒꯤ ꯔꯣꯜꯗ ꯑꯩꯈꯣꯏꯒꯤ ꯏꯌꯦꯛ ꯏꯄꯤꯁꯤꯕꯨ ꯀꯟꯗꯨꯅ ꯊꯝꯕ ꯍꯥꯏꯕꯗꯨꯅꯤ꯫ ꯑꯗꯨꯅ ꯉꯁꯥꯏꯒꯤ ꯁꯤ ꯈꯪꯈ꯭ꯔ ꯃꯇꯨꯡꯗ ꯑꯩꯈꯣꯏꯅ ꯍꯧꯖꯤꯛ ꯂꯩꯔꯤꯕꯁꯤ ꯄꯨꯌꯥꯁꯦ ꯀꯔꯤꯅꯣ ꯍꯥꯏꯕꯁꯦ ꯑꯩ ꯃꯌꯥꯝꯗ ꯊꯝꯖꯔꯒꯦ꯫ ꯄꯨꯌꯥ ꯍꯥꯏꯕꯒꯤ ꯋꯥꯍꯟꯊꯣꯛꯁꯦ ꯑꯩ ꯃꯌꯥꯝꯗꯁꯨ ꯃꯃꯥꯡꯗꯁꯨ ꯑꯩ ꯊꯝꯕ ꯂꯩꯖꯈ꯭ꯔꯦ꯫ ꯄꯨ ꯍꯥꯏꯕꯅꯤ, ꯋꯥꯍꯩ ꯁꯤꯂꯦꯕꯜ ꯑꯅꯤꯅ ꯃꯍꯨꯠ ꯁꯤꯜꯂꯦ꯫ ꯄꯨ ꯍꯥꯏꯕ ꯑꯃ, ꯌꯥ ꯍꯥꯏꯕ ꯑꯃ꯫ ꯑꯗꯨꯅ ꯄꯨꯌꯥꯁꯦ ꯑꯅꯤꯁꯤꯅ ꯄꯨꯟꯁꯤꯜꯂꯒ ꯄꯨꯌꯥ ꯁꯦꯝꯃꯦ꯫ ꯑꯗꯣ ꯄꯨ ꯍꯥꯏꯕꯒꯤ ꯋꯥꯍꯟꯊꯣꯛꯇꯤ ꯀꯩꯅꯣ ꯍꯥꯏꯀꯥꯟꯗ ꯑꯩꯈꯣꯏ ꯏꯄꯥ ꯏꯄꯨ ꯍꯥꯏꯕꯅꯦ꯫ ꯏꯄꯥ ꯏꯄꯨꯁꯤꯗ ꯑꯩꯈꯣꯏꯅ ꯃꯍꯨꯠ ꯁꯤꯜꯂꯤꯁꯦ ꯀꯅꯥ ꯀꯅꯥ ꯀꯥꯟꯗ ꯃꯃꯥꯡ ꯃꯃꯥꯡꯗ ꯂꯩꯔꯝꯕ ꯃꯥꯏꯆꯧ ꯀꯌꯥ ꯑꯃ, ꯑꯍꯜ ꯂꯃꯟ, ꯑꯈꯪ ꯑꯍꯩ ꯀꯌꯥꯗꯨꯅꯤ ꯄꯨ ꯍꯥꯏꯔꯤꯕꯁꯦ꯫ ꯑꯗꯨꯒ ꯌꯥ ꯍꯥꯏꯕꯗꯤ ꯌꯥꯅꯔꯕ, ꯏꯄꯥ ꯏꯄꯨꯁꯤꯡꯅ ꯃꯃꯥꯡꯗ ꯂꯩꯔꯝꯕ ꯏꯄꯥ ꯏꯄꯨꯁꯤꯡꯅ ꯌꯥꯅꯔꯕ ꯄꯣꯠꯇꯨꯅꯤ ꯑꯩꯈꯣꯏꯅ ꯉꯁꯤꯒꯤ ꯄꯨꯌꯥ ꯍꯥꯏꯔꯤꯕꯁꯦ꯫ ꯑꯗꯨꯃꯥꯏꯅ ꯄꯨꯌꯥ ꯍꯥꯏꯕꯁꯤ ꯋꯥꯍꯟꯊꯣꯛꯁꯦ ꯑꯩ ꯊꯝꯖꯒꯦ꯫ ꯑꯗꯨꯒ ꯃꯤꯇꯩꯂꯣꯟꯒꯤ ꯑꯩꯈꯣꯏꯅ ꯃꯁꯤꯗ ꯈꯪꯖꯤꯟꯕ ꯌꯥꯕ ꯌꯥꯝ ꯅꯨꯡꯁꯤ ꯅꯨꯡꯁꯤꯔꯕ ꯑꯩꯈꯣꯏꯅ ꯉꯁꯤ ꯃꯥꯡꯊꯔꯛꯏꯕꯁꯦ, ꯃꯁꯤ ꯑꯩꯈꯣꯏꯒꯤ ꯏꯁꯥꯒꯤ ꯑꯣꯏꯕ ꯄꯣꯠꯁꯦ ꯑꯃ ꯈꯪꯖꯕ ꯇꯥꯔꯒꯗꯤ, ꯂꯩꯔꯤꯕ ꯄꯣꯠꯁꯛꯁꯦ ꯑꯃ ꯈꯪꯖꯕ ꯇꯥꯔꯒꯗꯤ, ꯃꯗꯨ ꯑꯩꯈꯣꯏ ꯁꯣꯏꯗꯅꯃꯛꯀꯤ ꯅꯨꯡꯁꯤꯕ ꯐꯥꯎꯔꯛꯀꯅꯦꯕ꯫ ꯑꯗꯨꯅ ꯑꯩꯈꯣꯏꯅ ꯋꯥꯗꯤ ꯄꯉꯥꯡ ꯉꯥꯡꯅꯕ, ꯄꯪꯁꯛ ꯁꯛꯅꯕ, ꯑꯗꯨꯒ ꯃꯥꯏ ꯋꯥꯍꯟꯊꯣꯛꯇꯤ ꯈꯪꯗꯕ, ꯃꯨꯟꯅꯁꯨ ꯍꯦꯛ ꯈꯟꯖꯜꯂꯨꯗꯕ, ꯑꯗꯨꯃꯥꯏꯅ ꯇꯧꯗꯅ ꯑꯩꯈꯣꯏꯒꯤ ꯂꯩꯔꯤꯕ ꯄꯣꯠꯁꯦ, ꯏꯁꯥꯒꯤ ꯏꯄꯣꯠꯁꯦ, ꯃꯥꯒꯤ ꯃꯇꯤꯛ ꯃꯌꯥꯏꯁꯦ ꯑꯩꯈꯣꯏꯅ ꯏꯁꯥꯅ ꯈꯪꯗꯕꯗꯧꯅ ꯇꯧꯔꯦ꯫ ꯑꯗꯨꯅ ꯃꯁꯤꯗ ꯑꯩꯈꯣꯏꯅ ꯊꯝꯕ ꯌꯥꯕ ꯋꯥꯐꯝ ꯈꯤꯇꯪ ꯊꯝꯖꯒꯦ꯫ ꯏꯄꯥ ꯏꯃꯥ ꯍꯥꯏꯕꯁꯤꯁꯨ ꯃꯌꯥꯝꯅ ꯈꯪꯅꯔꯝꯗꯕ ꯌꯥꯏ꯫ ꯏꯄꯥ ꯍꯥꯏꯕꯅ ꯀꯔꯤꯅꯣ, ꯏꯃꯥ ꯍꯥꯏꯕꯅ ꯀꯔꯤꯅꯣ? ꯑꯩꯈꯣꯏꯅ ꯃꯤꯡꯒꯧꯔꯣꯜ ꯂꯩ꯫ ꯃꯤꯡꯒꯧꯔꯣꯜꯁꯤꯅ ꯌꯥꯝꯅ ꯃꯔꯨ ꯑꯣꯏꯔꯤꯕꯁꯦꯀꯣ, ꯑꯩꯈꯣꯏ ꯃꯤꯡꯒꯧꯔꯣꯜꯁꯦ ꯈꯪꯗꯕꯁꯦ꯫ ꯗꯗꯥꯒ ꯍꯥꯏꯔꯒ ꯍꯦꯛꯇ ꯑꯩꯈꯣꯏꯅ ꯍꯦꯛꯇ ꯆꯠꯅꯕ, ꯗꯗꯥ ꯍꯥꯏꯕꯁꯦ ꯑꯩꯈꯣꯏꯒꯤ ꯂꯣꯟ ꯅꯠꯇꯦ ꯀꯣ꯫ ꯏꯆꯧꯒ ꯍꯥꯏꯔꯒꯗꯤ ꯑꯩꯈꯣꯏ ꯂꯣꯟꯅꯤ꯫ ꯀꯩꯒꯤꯅꯣꯗ ꯏꯆꯧ ꯍꯥꯏꯔꯒ ꯑꯩꯈꯣꯏ ꯂꯣꯟꯅꯤ ꯍꯥꯏꯗꯤ ꯏꯔꯥꯏ ꯂꯥꯏꯅ ꯈꯪꯉꯤꯅꯣ ꯍꯥꯏꯔꯒꯗꯤ ꯏꯁꯦ ꯍꯦꯛ ꯄꯜꯂꯝꯃꯕ ꯕ꯭ꯂꯠꯁꯤꯅꯦꯕ꯫ ꯏꯁꯤ ꯍꯦꯛ ꯄꯜꯂꯕꯗꯤ ꯕ꯭ꯂꯠꯁꯤꯅꯤ꯫ ꯑꯗꯨ ꯕ꯭ꯂꯠꯁꯤ ꯍꯦꯛ ꯄꯜꯂꯕ, ꯏꯁꯦ ꯄꯜꯂꯗꯤ ꯃꯗꯨ ꯑꯩꯈꯣꯏꯒꯤ ꯋꯥꯍꯩꯅꯤ꯫ ꯑꯩꯈꯣꯏꯒꯤ ꯃꯤꯡꯒꯧꯔꯣꯟꯗ ꯁꯤꯖꯤꯟꯅꯕ ꯌꯥꯏ꯫ ꯏꯆꯧ, ꯏꯆꯦ, ꯏꯌꯥꯝꯕ, ꯏꯃꯥ, ꯏꯄꯥ, ꯏꯈꯨꯇꯣꯟ, ꯏꯈꯨꯔꯥꯇꯣꯟ, ꯏꯅꯝꯃ, ꯏꯕꯦꯝꯃ, ꯁꯨꯃꯥꯏꯅ ꯂꯩꯗꯅ ꯃꯤꯡꯒꯧꯔꯣꯟꯁꯦ ꯏꯁꯦ ꯍꯦꯛ ꯄꯜꯂꯒꯗꯤ ꯑꯩꯈꯣꯏ ꯂꯣꯟꯅꯦ ꯍꯥꯏꯕꯁꯦ ꯐꯖꯅ ꯈꯪꯕ ꯌꯥꯔꯦ꯫ ꯑꯗꯨꯅ ꯏꯄꯥꯒ ꯏꯃꯥꯒ ꯋꯥꯍꯟꯊꯣꯛꯁꯦ ꯑꯩ ꯈꯤꯇꯪ ꯊꯝꯖꯒꯦ꯫ ꯏꯄꯥ ꯍꯥꯏꯕꯗꯤ ꯀꯔꯤꯅꯣ? ꯀꯩꯗꯧꯝꯇ ꯏꯄꯥ ꯍꯥꯏꯁꯦ ꯀꯧꯔꯤꯕꯅꯣ? ꯏꯄꯥ ꯍꯥꯏꯕꯗꯤ ꯏꯁꯤꯅꯦꯕ ꯑꯍꯥꯟꯕꯒꯤꯁꯦ꯫ ꯄꯥ ꯍꯥꯏꯕꯗꯤ ꯀꯩꯅꯣ? ꯄꯥꯁꯤꯅ ꯃꯍꯨꯠ ꯄꯤꯕ ꯍꯥꯏꯕꯅꯦꯕ꯫ ꯑꯗꯨꯅ ꯑꯩꯈꯣꯏꯅ ꯅꯨꯄꯤ ꯑꯃꯅ ꯌꯨꯝ ꯄꯥꯟꯕ ꯃꯇꯝꯗ, ꯅꯨꯄꯥ ꯑꯃ ꯌꯨꯝ ꯄꯥꯟꯕ ꯃꯇꯝꯗ ꯃꯣꯏ ꯑꯅꯤꯅ ꯆꯪꯉꯒ ꯑꯩꯈꯣꯏꯒꯤ ꯇꯨꯡꯗ ꯂꯥꯛꯀꯗꯕ, ꯑꯩꯈꯣꯏꯒꯤ ꯇꯨꯡ ꯂꯝꯆꯠꯇ ꯂꯩꯍꯧꯒꯗꯕ ꯑꯩꯈꯣꯏꯒꯤ ꯃꯤꯑꯣꯏꯕ ꯍꯥꯏꯕꯁꯦ ꯃꯄꯨ ꯃꯥꯒꯤ ꯁꯦꯝꯕꯤꯔꯛꯄꯒꯤ ꯃꯇꯨꯡ ꯏꯟꯅ ꯅꯨꯄꯤ ꯅꯨꯄꯥꯁꯦ ꯄꯨꯜꯂꯒ ꯑꯩꯈꯣꯏ ꯃꯤꯑꯣꯏꯕꯁꯨ ꯁꯦꯝꯃꯦꯕ꯫ ꯑꯗꯨꯗ ꯂꯥꯛꯄꯅꯤꯀꯣ, ꯉꯁꯥꯏ ꯁꯦꯝꯕꯗꯨꯗ ꯂꯥꯛꯀꯗꯣꯏꯅꯤ ꯉꯁꯥꯏꯒꯤ ꯏꯄꯥ ꯍꯥꯏꯁꯦ꯫ ꯏ ꯍꯥꯏꯕꯗꯤ ꯑꯩꯈꯣꯏ ꯕ꯭ꯂꯠꯁꯤꯅꯤ꯫ ꯑꯗꯨꯒ ꯁꯤꯗ ꯄꯤꯔꯤꯕ ꯏꯁꯤꯗꯤ ꯅꯨꯄꯥꯒꯤ ꯑꯣꯏꯕ ꯏꯅꯤꯀꯣ꯫ ꯑꯗꯨꯒ ꯃꯁꯤꯗ ꯄꯥ ꯍꯥꯏꯁꯤꯅ ꯃꯍꯨꯠ ꯁꯤꯜꯂꯤꯅ ꯄꯤꯕ ꯍꯥꯏꯕꯅꯤ꯫ ꯏꯁꯤꯕꯨ ꯄꯤꯕ, ꯀꯅꯥꯗ ꯄꯤꯔꯤꯕ? ꯅꯨꯄꯤꯗ, ꯅꯨꯄꯥꯅ ꯅꯨꯄꯤꯗ ꯄꯤꯕ꯫ ꯑꯗꯨꯒ ꯑꯗꯨꯒꯤꯗꯃꯛꯇ ꯏꯄꯥ ꯀꯧꯔꯦ꯫ ꯏꯃꯥ ꯍꯥꯏꯔꯤꯗꯤ ꯀꯩꯅꯣ ꯍꯥꯏꯔꯀꯥꯟꯗ ꯉꯁꯥꯏꯒꯤ ꯅꯨꯄꯥꯅ ꯄꯤꯔꯛꯏꯕ ꯏꯗꯣ ꯃꯃꯥꯁꯤꯅ ꯃꯥꯡꯍꯟꯗꯦ, ꯃꯥꯡꯍꯟꯗꯦ ꯍꯥꯏꯕ꯫ ꯃꯥꯡꯍꯟꯗꯕꯅ ꯃꯔꯝ ꯑꯣꯏꯔꯒ ꯃꯥꯅ ꯆꯦꯛꯁꯤꯟꯅ ꯊꯝꯃꯒ ꯑꯉꯥꯡ ꯍꯥꯏꯕꯁꯦ ꯑꯣꯏꯍꯜꯂꯦꯕ꯫ ꯑꯗꯨꯒꯤꯗꯃꯛꯇ ꯏ ꯄꯤꯔꯛꯏꯕ, ꯅꯨꯄꯥꯅ ꯄꯤꯔꯛꯏꯕ ꯏꯗꯨꯕꯨ ꯃꯥꯡꯍꯟꯗꯦ ꯍꯥꯏꯕꯒꯤꯗꯃꯛꯇ ꯏꯃꯥ ꯍꯥꯏꯕꯅꯤ꯫ ꯑꯗꯨꯃꯥꯏꯅ ꯏꯃꯥꯒ ꯏꯄꯥꯒ ꯍꯥꯏꯕꯒꯤ ꯋꯥꯍꯟꯊꯣꯛꯁꯦ ꯌꯥꯝ ꯐꯖꯅ ꯄꯤꯔꯦ ꯑꯩꯈꯣꯏ ꯄꯨꯌꯥꯁꯤꯅ꯫ ꯂꯩꯔꯒ ꯂꯩꯕ ꯋꯥꯐꯝꯅꯤꯀꯣ ꯁꯦ꯫ ꯑꯗꯨꯃꯥꯏꯅ ꯂꯩ꯫ ꯑꯗꯨꯃꯥꯏꯅ ꯉꯁꯥꯏꯒꯤ ꯑꯩꯈꯣꯏꯒꯤ ꯃꯩꯇꯩꯂꯣꯟꯁꯤꯗ ꯈꯪꯖꯤꯟꯕ ꯌꯥꯕ ꯀꯌꯥꯝꯁꯨ ꯑꯗꯨꯝ ꯈꯟꯅꯕ ꯌꯥꯏ꯫ ꯑꯗꯣ ꯄꯨꯌꯥꯁꯤ ꯃꯇꯥꯡꯗ ꯁꯨꯝ ꯑꯩꯅ ꯉꯁꯤ ꯂꯤꯌꯣ ꯍꯥꯏꯕ ꯇꯥꯔꯒꯗꯤ ꯍꯌꯦꯡ ꯅꯣꯡꯉꯥꯟꯕ ꯂꯤꯕꯗ ꯂꯣꯏꯔꯣꯏꯀꯣ꯫ ꯑꯗꯨꯕꯨ ꯃꯇꯝꯁꯨ ꯂꯩꯇꯕꯅꯤꯅ ꯈꯤꯇꯪ ꯃꯔꯨ ꯑꯣꯏꯕ ꯈꯤꯇꯪ ꯑꯩꯅ ꯊꯝꯖꯕꯗꯨꯅꯤ꯫ ꯑꯗꯨꯒ ꯃꯔꯨ ꯑꯣꯏꯕ ꯉꯁꯤꯒꯤ ꯑꯩꯅ ꯄꯨꯌꯥꯒꯤ ꯃꯇꯥꯡꯗ ꯈꯔ ꯊꯝꯃ ꯃꯇꯨꯡꯗ ꯑꯩꯒꯤ ꯏꯅꯥꯎꯁꯤꯅꯁꯨ ꯑꯩꯈꯣꯏꯅ ꯃꯇꯨꯡ ꯆꯠꯊꯔꯛꯄꯁꯤꯡꯒꯤ ꯊꯧꯔꯝꯁꯤꯡ ꯀꯔꯤ ꯀꯃꯥꯏꯅ ꯇꯧꯁꯤꯒꯦ ꯍꯥꯏꯕꯗꯨꯗꯤ ꯃꯥꯅ ꯃꯔꯨ ꯑꯣꯏꯅ ꯊꯝꯕꯤꯒꯅꯤ꯫ ꯑꯗꯨꯅ ꯉꯁꯥꯏꯒꯤ ꯏꯄꯥ ꯏꯃꯥ ꯍꯥꯏꯕꯁꯦ ꯃꯌꯥꯝꯅ ꯈꯪꯅꯔꯦ꯫ ꯑꯗꯨꯒ ꯉꯁꯥꯏꯒꯤ ꯑꯩꯈꯣꯏꯅ ꯏꯁꯝ ꯁꯝꯅ ꯍꯥꯏꯔꯕꯗ ꯋꯥꯍꯩꯁꯦ ꯃꯤꯇꯩꯂꯣꯟꯁꯦ ꯑꯅꯤ ꯑꯍꯨꯝ ꯊꯣꯛꯏ, ꯑꯅꯤ ꯑꯍꯨꯝ ꯊꯣꯛꯏ ꯍꯥꯏꯕꯁꯨ ꯃꯌꯥꯝ ꯑꯗꯨꯝ ꯇꯥꯟꯅꯔꯝꯒꯅꯤ꯫ ꯂꯩꯆꯤꯟꯁꯦ ꯀꯔꯤꯅ ꯃꯍꯨꯠ ꯁꯤꯟꯕ ꯌꯥꯏ? ꯃꯌꯥꯝ ꯈꯪꯅꯕ ꯌꯥꯎꯕ꯭ꯔꯥ? ꯂꯩꯆꯤꯟꯁꯤꯒꯤ ꯑꯇꯣꯞꯄ ꯀꯩꯅꯣꯁꯦ꯫ ꯑꯅꯤꯁꯨꯕ ꯂꯣꯟꯗ꯫ ꯑꯁꯤ ꯑꯁꯣꯅꯥ ꯀꯩꯅꯣ ꯍꯥꯏꯁꯦ ꯆꯨꯝꯃꯤꯀꯣ꯫ ꯀꯔꯅꯖꯤꯠꯅ ꯂꯩꯆꯤꯟ ꯍꯥꯏꯕꯁꯦ ꯑꯩꯈꯣꯏꯅ ꯅꯣꯡꯐꯥꯏ ꯍꯥꯏꯔꯒꯁꯨ ꯈꯪꯅꯩꯕ꯫ ꯑꯗꯣ ꯀꯩꯒꯤꯗꯃꯛꯇ ꯂꯩꯆꯤꯟ ꯅꯣꯡꯐꯥꯏꯅ ꯑꯅꯤ ꯊꯣꯛꯏꯕꯅꯣ ꯍꯥꯏꯕꯁꯦ ꯁꯤꯗꯅꯦ ꯑꯩꯅ ꯂꯥꯛꯆꯒꯗꯧꯔꯤꯕꯁꯦ꯫ ꯃꯁꯤꯗ ꯑꯩꯈꯣꯏꯅ ꯊꯣꯛꯑꯦ ꯑꯅꯤ ꯊꯣꯛꯅ, ꯏꯅꯨꯡ ꯂꯣꯟ ꯍꯥꯏꯕ ꯑꯃ, ꯈꯨꯅꯨꯡ ꯂꯣꯟ ꯍꯥꯏꯕ ꯑꯃ꯫ ꯏꯅꯨꯡ ꯂꯣꯟꯁꯤꯅ ꯁꯤꯜꯂꯤꯕ ꯄꯣꯠꯁꯦ, ꯃꯍꯨꯠꯁꯦ ꯀꯩ ꯁꯤꯟꯒꯦ ꯍꯥꯏ ꯀꯥꯟꯗ ꯑꯩꯈꯣꯏꯒꯤ ꯂꯥꯏꯔꯣꯟ, ꯂꯥꯏꯅ ꯉꯥꯡꯅꯕ ꯂꯣꯟꯁꯦ ꯃꯁꯤꯕꯨ ꯏꯅꯨꯡ ꯂꯣꯟꯅ ꯃꯍꯨꯠ ꯁꯤꯜꯂꯦ꯫ ꯑꯗꯨꯒ ꯈꯨꯅꯨꯡ ꯂꯣꯟ ꯍꯥꯏꯔꯒꯗꯤ ꯑꯩꯈꯣꯏ ꯃꯤꯑꯣꯏꯕꯁꯤꯅ ꯉꯥꯡꯅꯔꯤꯕꯁꯤꯅ ꯑꯩꯈꯣꯏꯅ ꯈꯨꯅꯨꯡ ꯂꯣꯟꯅ ꯃꯍꯨꯠ ꯁꯤꯜꯂꯦ꯫ ꯑꯗꯨ ꯑꯣꯏꯕ ꯇꯥꯔꯗꯤ ꯂꯩꯆꯤꯟ ꯍꯥꯏꯕꯁꯦ ꯂꯥꯏꯂꯣꯟꯅꯤ, ꯂꯥꯏꯒꯤ ꯃꯔꯣꯟ ꯀꯣ꯫ ꯑꯗꯨꯃꯥꯏꯅ ꯇꯧꯗꯅ ꯂꯩꯆꯤꯟꯅ ꯃꯍꯨꯠ ꯁꯤꯜꯂꯦ꯫ ꯑꯗꯨꯒ ꯃꯤꯔꯣꯟꯗ, ꯈꯨꯅꯨꯡ ꯂꯣꯟꯗ ꯍꯥꯏꯔꯒꯗꯤ ꯅꯣꯡꯐꯥꯏꯅ ꯃꯍꯨꯠ ꯁꯤꯜꯂꯦ, ꯃꯥ ꯍꯥꯏꯒꯨꯝꯅ꯫ ꯑꯗꯨꯒ ꯑꯩꯈꯣꯏꯅ ꯉꯁꯤ ꯀꯣꯔꯧ, ꯀꯣꯔꯧ ꯍꯥꯏ꯫ ꯀꯣꯔꯧ ꯍꯥꯏꯕꯁꯤꯅ ꯀꯩꯅꯣ? ꯀꯣꯔꯧꯁꯦ, ꯑꯗꯨ ꯑꯣꯏꯕ ꯀꯣꯔꯧꯁꯦ ꯑꯩꯈꯣꯏꯒꯤ ꯏꯅꯨꯡ ꯂꯣꯟꯅꯤꯀꯣ꯫ ꯑꯗꯨꯒ ꯅꯨꯃꯤꯠ ꯍꯥꯏꯁꯤꯅ ꯈꯨꯅꯨꯡ ꯂꯣꯟ ꯑꯣꯏꯒꯗꯧꯔꯤꯕꯅꯤ꯫ ꯑꯗꯨꯅ ꯀꯣꯔꯧꯁꯦ ꯑꯁꯦꯡꯕꯒꯤ ꯑꯩꯈꯣꯏꯒꯤ ꯃꯤꯇꯩꯂꯣꯟꯗ ꯑꯁꯦꯡꯕ ꯂꯣꯟꯗ ꯀꯣꯔꯧꯁꯦ ꯀꯃꯥꯏꯅ ꯍꯟꯗꯣꯛꯀꯗꯧꯒꯦ, ꯀꯔꯤ ꯍꯥꯏꯔꯒ ꯃꯥꯒꯤ ꯑꯁꯦꯡꯕ ꯀꯩꯅꯣꯁꯦ ꯆꯞ ꯆꯥꯅ ꯃꯥꯒꯤ ꯋꯥꯍꯟꯊꯣꯛꯁꯦ ꯂꯩꯒꯗꯒꯦ ꯍꯥꯏꯕ ꯇꯥꯔꯗꯤ, ꯀꯣꯔꯧ ꯍꯥꯏꯕꯁꯦ ꯆꯨꯝꯒꯗꯧꯔꯤꯕ꯭ꯔꯥ, ꯀꯔꯝꯕ ꯋꯥꯍꯩꯅꯣ ꯆꯨꯝꯒꯗꯧꯔꯤꯁꯦ ꯃꯌꯥꯝ ꯈꯪꯅꯕ ꯌꯥꯎꯕ꯭ꯔꯥ? ꯑꯗꯨꯅꯤ ꯁꯤꯗ ꯄꯨꯌꯥꯁꯦ ꯂꯥꯛꯆꯔꯒꯦꯀꯣ꯫ ꯑꯩ ꯁꯤꯗ ꯍꯥꯏꯖꯔꯤꯁꯦ, ꯁꯤ ꯄꯨꯌꯥꯁꯦ, ꯁꯤꯗ ꯃꯌꯥꯝꯅ ꯍꯧꯖꯤꯛ ꯄꯥꯕꯗ ꯂꯨꯏ ꯂꯨꯏ, ꯈꯪꯗꯦ ꯈꯪꯗꯦ ꯍꯥꯏꯔꯤꯕꯁꯦ ꯀꯩꯒꯤꯗꯃꯛꯇꯅꯣ ꯍꯥꯏꯔꯒꯗꯤ ꯃꯤꯇꯩ ꯃꯌꯦꯛꯇ ꯏꯕꯒꯤꯗꯃꯛꯇꯅꯦꯕ꯫ ꯑꯗꯣ ꯃꯤꯇꯩ ꯃꯌꯦꯛꯇ ꯀꯔꯤꯒꯤꯗꯃꯛꯇ ꯂꯨꯔꯤꯕꯅꯣ? ꯃꯤꯇꯩ ꯃꯌꯦꯛꯇ ꯏꯔꯒ ꯀꯩꯒꯤꯗꯃꯛꯇ ꯈꯪꯕ ꯉꯝꯗ꯭ꯔꯤꯅꯣ? ꯈꯔ ꯂꯨꯏ ꯀꯥꯏꯅ ꯃꯌꯥꯝꯅ ꯈꯟꯅꯔꯤꯁꯦ ꯀꯩꯅꯣ ꯍꯥꯏꯀꯥꯟꯗ, ꯉꯁꯥꯏꯒꯤ ꯑꯩꯈꯣꯏ ꯃꯤꯇꯩ ꯃꯌꯦꯛꯁꯦ ꯃꯌꯦꯛ ꯃꯌꯥꯝ ꯑꯃ ꯂꯩꯈ꯭ꯔꯦ꯫ 18 ꯍꯥꯏꯕ, 27 ꯍꯥꯏꯕ, 35 ꯍꯥꯏꯕ, ꯁꯨꯃꯥꯏꯅ ꯂꯩꯈ꯭ꯔꯦ꯫ ꯑꯗꯨ ꯂꯩꯔꯤꯕ ꯃꯌꯥꯝꯁꯦ ꯆꯌꯦꯠꯅꯕꯁꯦ ꯑꯩꯈꯣꯏ ꯁꯤꯗ ꯁꯨꯝ ꯊꯝꯃꯒꯨꯝꯁꯤ꯫ ꯑꯗꯣ ꯃꯌꯥꯝꯅ ꯌꯥꯅꯔꯕ, ꯍꯧꯖꯤꯛ ꯐꯥꯎꯒꯤ ꯌꯥꯅꯔꯤꯕ ꯃꯐꯝꯁꯤꯗ ꯑꯩꯈꯣꯏ ꯈꯟꯅꯃꯤꯟꯅꯁꯤ꯫ ꯀꯣꯛ, ꯁꯝ, ꯂꯥꯏ, ꯃꯤꯠ, ꯄꯥ, ꯅꯥ, ꯆꯤꯟ, ꯇꯤꯜ, ꯈꯧ, ꯉꯧ, ꯊꯧ, ꯋꯥꯏ, ꯌꯥꯡ, ꯍꯨꯛ, ꯎꯟ, ꯏ, ꯐꯝ, ꯑꯇꯤꯌꯥ ꯍꯥꯏꯁꯦ꯫ ꯁꯨꯃꯥꯏꯅ ꯀꯣꯛ ꯁꯝꯗꯒꯤꯅ ꯑꯇꯤꯌꯥ ꯐꯥꯎꯕꯁꯦ ꯃꯌꯦꯛ 18ꯅꯦꯕ꯫ ꯑꯗꯣ ꯃꯌꯦꯛ 18ꯁꯦ ꯑꯩꯈꯣꯏꯅ ꯀꯣꯛ ꯍꯥꯏꯔꯗꯤ ꯀꯔꯤꯅꯣ ꯍꯥꯏꯕꯗꯤ ꯑꯩꯈꯣꯏ ꯍꯦꯗ, ꯏꯪꯂꯤꯁꯇ ꯍꯥꯏꯔꯒꯀꯣ, ꯁꯝ ꯍꯥꯏꯔꯗꯤ ꯀꯩꯅꯣ? ꯍꯦꯌꯔ ꯍꯥꯏꯕꯅꯦꯕ꯫ ꯑꯗꯨ ꯑꯣꯏ ꯇꯥꯔꯗꯤ ꯑꯇꯤꯌꯥ ꯍꯥꯏꯔꯒꯗꯤ ꯁ꯭ꯀꯥꯏꯗꯨꯅꯦꯕ꯫ ꯑꯗꯩ ꯀꯣꯛ ꯁꯝꯗꯩꯅ ꯑꯇꯤꯌꯥ ꯐꯥꯎꯕꯗ ꯃꯥꯒꯤ ꯋꯥꯍꯟꯊꯣꯛꯁꯦ ꯂꯣꯏꯅ ꯂꯩꯕꯅꯦ꯫ ꯑꯗꯨ ꯑꯣꯏꯇꯥꯔꯗꯤ ꯃꯁꯤ ꯑꯩꯈꯣꯏꯒꯤ ꯑꯁꯦꯡꯕ ꯏꯔꯣꯜ ꯑꯣꯏꯒꯗꯧꯔꯤꯕꯅꯤ꯫ ꯑꯗꯨ ꯑꯣꯏꯇꯥꯔꯗꯤ ꯃꯌꯦꯛ 18ꯁꯤꯅ ꯃꯍꯨꯠ ꯁꯤꯜꯂꯒ ꯑꯩꯈꯣꯏꯒꯤ ꯄꯨꯌꯥꯁꯦ ꯏꯕꯅꯦꯕ꯫ ꯑꯗꯨ ꯑꯣꯏꯇꯥꯔꯗꯤ ꯄꯨꯌꯥꯁꯦ ꯑꯁꯦꯡꯕ ꯑꯃ ꯃꯌꯥꯝꯗ ꯑꯣꯏꯅ ꯑꯍꯥꯟꯕ ꯄꯨꯊꯣꯛꯄꯅꯤꯅ ꯃꯁꯤ ꯃꯌꯥꯝꯗ ꯑꯁꯦꯡꯕꯅꯦ ꯇꯥꯛꯀꯦ ꯍꯥꯏꯕ ꯇꯥꯔꯒꯗꯤ ꯑꯇꯣꯞꯄ ꯃꯌꯦꯛꯁꯤꯡꯗ ꯍꯥꯞꯄꯨꯔꯒꯗꯤ ꯌꯥꯔꯣꯏꯗꯕꯅꯤꯅ ꯑꯩꯈꯣꯏ ꯑꯁꯦꯡꯕ ꯂꯩꯖꯔꯤꯕ ꯃꯌꯦꯛ 18ꯗꯨꯅ ꯃꯍꯨꯠ ꯁꯤꯜꯂꯒ ꯑꯦꯗꯤꯠ ꯇꯧꯔꯒ ꯏꯕ ꯂꯥꯏꯔꯤꯛꯅꯤ ꯄꯨꯌꯥꯁꯦ꯫ ꯑꯗꯨ ꯑꯣꯏꯇꯥꯔꯗꯤ ꯃꯌꯦꯛ 18ꯅꯤꯀꯣ, ꯁꯤꯗ ꯃꯌꯥꯝ ꯈꯪꯕꯤꯍꯧꯔꯣꯀꯣ꯫ ꯃꯌꯦꯛ 27, 35ꯗꯣ ꯌꯥꯎꯗ꯭ꯔꯦꯀꯣ꯫ ꯑꯗꯨꯒ ꯃꯌꯦꯛ ꯀꯔꯤꯒꯤꯗꯃꯛꯇ 27 ꯂꯩꯔꯤꯕꯅꯣ? ꯑꯇꯤꯌꯥ ꯐꯥꯎꯗ 18 ꯂꯩꯈ꯭ꯔꯦ, ꯑꯗꯨꯒ ꯃꯥꯄꯜ ꯑꯃ ꯍꯥꯞꯆꯤꯜꯂꯒ 27 ꯑꯣꯏꯒꯗꯣꯏꯅꯤ꯫ ꯃꯥꯄꯜꯁꯦ ꯀꯩ ꯀꯩꯅꯣ ꯍꯥꯏ ꯇꯥꯔꯗꯤ ꯒꯣꯛ, ꯖꯝ, ꯔꯥꯏ, ꯕ, ꯖꯤꯜ, ꯗꯤꯜ, ꯒꯧ, ꯙꯧ, ꯚꯝ ꯍꯥꯏꯔꯤꯕ ꯄꯣꯠꯁꯤꯒꯤ ꯋꯥꯍꯟꯊꯣꯛꯁꯦ ꯒꯣꯛ ꯍꯥꯏꯕꯁꯦ ꯀꯩꯅꯣ ꯑꯩꯈꯣꯏꯗ ꯂꯩꯇꯦ, ꯖꯝ ꯀꯔꯤꯅꯣ ꯂꯩꯇꯦ, ꯍꯛꯆꯥꯡꯒꯤ ꯀꯌꯥꯠꯁꯤꯡꯗ ꯂꯩꯇꯦꯕ꯫ ꯂꯩꯇꯕ ꯄꯣꯠꯇꯣ ꯑꯩꯈꯣꯏꯒꯤ ꯅꯠꯇꯦꯕ꯫ ꯑꯗꯨ ꯀꯩꯒꯤꯗꯃꯛꯇ ꯑꯩꯈꯣꯏꯒꯤ ꯅꯠꯇꯕ ꯄꯣꯠꯁꯦ ꯍꯥꯞꯆꯤꯜꯂꯒ ꯉꯁꯤ ꯀꯣꯂꯦꯖ ꯐꯥꯎꯗ ꯇꯝꯃꯤꯕꯅꯣ? ꯃꯌꯦꯛ 27ꯁꯤꯅꯤꯀꯣ ꯉꯁꯤ ꯀꯣꯂꯦꯖ ꯐꯥꯎꯗ ꯇꯝꯅꯔꯤꯕꯁꯦ, ꯅꯔꯁꯔꯤꯗꯒꯤ ꯍꯧꯔꯒ꯫ ꯑꯗꯨꯅ ꯃꯌꯦꯛ 27ꯁꯤꯅ ꯀꯩꯒꯤꯅꯣꯗ ꯇꯝꯃꯤꯕꯅꯣ ꯍꯥꯏꯕ ꯇꯥꯔꯒꯗꯤ, ꯁꯤ ꯑꯦꯖꯨꯀꯦꯁꯟꯒꯤ ꯐꯤꯜꯗ ꯂꯥꯛꯄ ꯃꯇꯝꯗꯗꯤ ꯋꯥꯔꯜꯗ ꯆꯠꯅꯔꯤꯕ ꯃꯌꯦꯛꯁꯤꯡ ꯑꯁꯤꯒ ꯆꯥꯟꯅꯅꯕ ꯍꯣꯠꯅꯔꯛꯄ ꯃꯇꯝꯗ ꯑꯩꯈꯣꯏꯅ ꯃꯌꯦꯛ ꯈꯔ ꯍꯥꯞꯇꯣꯛ ꯍꯥꯞꯆꯤꯟ ꯇꯧꯋꯦ, ꯉꯁꯥꯏ ꯃꯌꯦꯛ 18ꯁꯤꯗꯒꯤ꯫ ꯑꯗꯨꯅ GHꯀꯤ ꯋꯥꯍꯟꯊꯣꯛꯁꯦ ꯘꯤ ꯍꯥꯏ ꯀꯥꯟꯗ GHEE ꯑꯣꯏ꯫ ꯑꯗꯨ ꯑꯣꯏꯇꯥꯔꯗꯤ ꯘꯤꯁꯦ ꯉꯁꯥꯏꯒꯤ ꯃꯌꯦꯛ 18ꯁꯤꯗꯗꯤ GHꯀꯤ ꯑꯣꯏꯕ ꯈꯣꯟꯊꯣꯛ ꯂꯩꯇ꯭ꯔꯦ, ꯂꯩꯇꯕꯅꯤꯅ ꯉꯁꯥꯏꯒꯤ ꯘꯣꯛ ꯍꯥꯏꯕꯁꯤꯅ ꯃꯍꯨꯠ ꯁꯤꯜꯂꯦ꯫ ꯑꯗ ꯘꯣꯛꯁꯦ ꯍꯥꯞꯆꯤꯜꯂꯛꯄꯅꯤ ꯀꯣ, ꯁꯤ ꯑꯩꯈꯣꯏ ꯃꯌꯦꯛ ꯅꯠꯇ꯭ꯔꯦ꯫ ꯑꯗꯨꯃꯥꯏꯅ ꯇꯧꯗꯅ ꯉꯁꯥꯏꯒꯤ ꯋꯥꯔꯜꯗ, ꯃꯥꯂꯦꯝꯁꯤꯗ ꯆꯠꯅꯔꯤꯕ ꯃꯌꯦꯛꯁꯤꯡ ꯑꯁꯤꯒ ꯈꯣꯟꯊꯣꯛꯁꯤꯒ ꯆꯥꯟꯅꯅꯕꯒꯤꯗꯃꯛꯇ ꯑꯩꯈꯣꯏꯅ ꯍꯥꯞꯇꯣꯛ ꯍꯥꯞꯆꯤꯟ ꯇꯧꯔꯒ ꯃꯌꯦꯛ 27ꯁꯦ ꯇꯧꯔꯒ ꯉꯁꯤ ꯐꯥꯎꯗ ꯑꯩꯈꯣꯏ ꯀꯣꯂꯦꯖ ꯐꯥꯎꯗ ꯇꯝꯅꯔꯦ꯫ ꯑꯗꯨꯅ ꯃꯌꯦꯛ 27ꯁꯦ ꯁꯤꯖꯤꯟꯅꯔꯒ ꯀꯣꯂꯦꯖ ꯇꯝꯅꯔꯦ꯫ ꯑꯗꯨꯕꯨ ꯄꯨꯌꯥꯁꯤꯗꯗꯤ ꯍꯟꯅ ꯑꯃꯨꯛꯁꯨ ꯍꯥꯏꯖꯔꯤ, ꯃꯌꯦꯛ 18ꯁꯤꯅ ꯏꯕꯅꯤ꯫ ꯑꯗꯨꯅ ꯇꯧꯗꯅ ꯉꯁꯥꯏꯒꯤ ꯃꯌꯦꯛ 18ꯁꯦ ꯂꯥꯛꯄꯗꯗꯤ ꯉꯁꯥꯏꯒꯤ ꯀꯣꯔꯧ ꯍꯥꯏꯕꯁꯤꯒꯤ ꯑꯁꯦꯡꯕ ꯋꯥꯍꯟꯊꯣꯛꯁꯦ ꯂꯩꯍꯟꯒꯦ ꯍꯥꯏꯕ ꯇꯥꯔꯒꯗꯤ ꯀꯔꯤꯒꯤꯗꯃꯛꯇ ꯀꯔꯝꯕ ꯋꯥꯍꯩ ꯁꯤꯖꯤꯟꯅꯔꯒ ꯀꯣꯔꯧ ꯍꯥꯏꯕꯁꯦ ꯆꯨꯝꯒꯗꯧꯒꯦ ꯍꯥꯏꯁꯦ? ꯑꯗꯩ ꯀꯣꯔꯧ ꯍꯥꯏꯕꯁꯦ ꯈꯪꯗ꯭ꯔꯦ꯫ ꯁꯤ ꯈꯨꯅꯨꯡ ꯂꯣꯟꯅꯦ, ꯏꯅꯨꯡ ꯂꯣꯟꯅꯦ꯫ ꯑꯗꯨꯒ ꯈꯨꯅꯨꯡ ꯂꯣꯟꯗ ꯑꯣꯏꯔꯒꯗꯤ ꯅꯨꯃꯤꯠ ꯍꯥꯏꯔꯦꯀꯣ꯫ ꯑꯗꯨ ꯑꯣꯏꯇꯥꯔꯗꯤ ꯀꯣꯔꯧ ꯍꯥꯏꯕ꯭ꯔꯥ, ꯀꯣꯔꯧ ꯍꯥꯏꯕꯁꯦ ꯉꯁꯥꯏꯒꯤ ꯑꯩꯈꯣꯏꯒꯤ ꯑꯁꯦꯡꯕ ꯑꯣꯏꯒꯦ ꯍꯥꯏꯕ ꯇꯥꯔꯗꯤ ꯆꯨꯝꯒꯗꯧꯔꯤꯕ꯭ꯔꯥ? ꯀꯩꯅꯣ ꯍꯥꯏꯀꯥꯟꯗ ꯔꯧ ꯍꯥꯏꯕ ꯑꯃ ꯂꯥꯛꯑꯦꯕ꯫ ꯔꯧ ꯍꯥꯏꯕꯁꯦ ꯔꯥꯏꯁꯤꯅꯦꯕ꯫ ꯘꯣꯛ ꯖꯝ ꯔꯥꯏ꯫ ꯔꯥꯏꯁꯦ ꯑꯣꯏꯇꯥꯔꯗꯤ ꯑꯩꯈꯣꯏ ꯄꯣꯠ ꯅꯠꯇ꯭ꯔꯦꯕ꯫ ꯑꯩꯈꯣꯏ ꯄꯣꯠ ꯅꯠꯇ ꯇꯥꯔꯗꯤ ꯀꯣꯔꯧ ꯍꯥꯏꯕ ꯇꯥꯔꯒꯗꯤ ꯔꯥꯏꯁꯤꯅ ꯃꯍꯨꯠ ꯁꯤꯟꯒꯦꯗꯅ ꯑꯩꯈꯣꯏ ꯄꯣꯠ ꯑꯣꯏꯔꯔꯣꯏꯕ꯫ ꯑꯗꯨ ꯑꯣꯏꯇꯥꯔꯗꯤ ꯀꯣꯔꯧ ꯍꯥꯏꯗꯤ ꯂꯥꯟꯒꯗꯧꯔꯤꯅꯤ꯫ ꯑꯁꯦꯡꯕꯗ ꯀꯣꯔꯧꯁꯤ ꯑꯩꯈꯣꯏꯒꯤ ꯃꯤꯇꯩꯂꯣꯟ ꯍꯥꯏꯒꯦ ꯇꯥꯔꯗꯤ ꯀꯣꯏꯂꯧ ꯍꯥꯏꯒꯗꯧꯕ꯫ ꯂꯧꯁꯤꯗꯤ ꯂꯥꯏꯅ ꯃꯍꯨꯠ ꯁꯤꯟꯒꯦ, ꯂꯥꯏꯗꯤ ꯂꯥꯏꯄꯛꯁꯦ꯫ ꯀꯣꯛ ꯁꯝ ꯂꯥꯏ꯫ ꯁꯨꯃꯥꯏꯅ ꯇꯧꯗꯅ ꯀꯣꯏꯂꯧꯁꯤꯅ ꯂꯩꯀꯣ꯫ ꯁꯨꯃꯥꯏꯅ ꯈꯪꯗꯕ ꯏꯆꯤꯟ ꯏꯅꯥꯎ ꯑꯩꯈꯣꯏꯒꯤ ꯄꯣꯠꯁꯤꯡꯁꯦ, ꯏꯁꯥꯒꯤ ꯂꯩꯖꯔꯤꯕ ꯄꯣꯠꯁꯤꯡꯁꯦ ꯑꯩꯈꯣꯏꯅ ꯃꯁꯛ ꯈꯪꯖꯔꯛꯄ ꯃꯇꯝꯗꯗꯤ ꯑꯩꯈꯣꯏꯒꯤ ꯑꯣꯏꯕ ꯄꯣꯠ ꯑꯃ ꯃꯁꯥ ꯃꯇꯣꯝ ꯁꯥꯒꯠꯆꯕꯗ ꯂꯥꯏꯔꯛꯀꯅꯤ, ꯍꯥꯏꯕꯗꯤ ꯃꯁꯥ ꯃꯇꯣꯝꯅ ꯅꯨꯡꯁꯤꯔꯛꯄ ꯐꯥꯎꯔꯛꯀꯗꯧꯕꯅꯤ꯫ ꯑꯔꯤꯕ ꯂꯣꯟꯗ ꯍꯥꯏꯗꯤ ꯋꯥ ꯉꯥꯡꯕꯗ ꯌꯥꯝꯅ ꯍꯥꯏꯗꯤ ꯀꯩꯅꯣ ꯇꯧꯗ꯭ꯔꯣ? ꯍꯣꯏ꯫ ꯑꯩꯈꯣꯏꯅ ꯉꯥꯡꯕ ꯈꯦꯠꯅꯩ꯫ ꯑꯩꯈꯣꯏꯁꯦ ꯑꯍꯥꯟꯕꯗ ꯔꯦꯗꯤꯑꯣ ꯂꯤꯂꯥ ꯈꯤꯇꯪ ꯇꯥꯕꯤꯔꯣ, ꯃꯅꯤꯄꯨꯔꯒꯤ꯫ ꯑꯗꯨ ꯑꯣꯏꯔꯗꯤ ꯈꯔ ꯈꯪꯉꯛꯄ ꯌꯥꯏ꯫ ꯍꯥꯏꯗꯤ ꯑꯔꯤ ꯑꯔꯤꯕ ꯂꯣꯟ ꯁꯤꯖꯤꯟꯅꯩꯌꯦꯕ ꯌꯥꯝꯅ꯫ ꯍꯣꯏ꯫ ꯑꯗꯨꯀꯥꯟꯗ ꯑꯩꯈꯣꯏꯅ ꯄꯥꯕꯁꯦ, ꯃꯣꯏꯅ ꯍꯥꯏꯔꯛꯄꯗꯨꯒ ꯑꯩꯈꯣꯏꯅ ꯀꯩꯅꯣ, ꯑꯩꯈꯣꯏꯅ ꯄꯥꯕ ꯈꯪꯗꯕ ꯌꯥꯎꯋꯦ꯫ ꯑꯗꯨꯅ ꯑꯩꯈꯣꯏꯒꯤ ꯑꯔꯤꯕ ꯁꯦꯟꯇꯦꯟꯁ ꯑꯃꯅꯤ ꯄꯥꯔꯀꯥꯟꯗ ꯑꯩꯈꯣꯏꯒꯤ ꯌꯥꯝꯅ ꯁꯝꯅ ꯀꯣꯏꯗꯅ ꯍꯥꯏꯕꯗ ꯑꯩꯈꯣꯏ ꯍꯥꯎꯂꯣꯟ ꯃꯥꯟꯕ ꯑꯃ ꯌꯥꯎꯋꯤꯗꯅ꯫ ꯍꯧꯖꯤꯛꯀꯤ ꯀꯩꯅꯣ, ꯍꯧꯖꯤꯛ ꯑꯩ ꯑꯁꯤ ꯍꯥꯏꯔꯒ ꯀꯩꯅꯣ ꯇꯧꯕꯩ ꯋꯥ ꯅꯠꯇꯦꯀꯣ꯫ ꯈꯣꯏꯕ ꯑꯃ ꯌꯥꯎꯕꯗꯣ꯫ ꯈꯣꯏꯕ ꯑꯃ, ꯍꯥꯏꯗꯤ ꯂꯣꯟꯗꯣ ꯑꯁꯦꯡꯕꯗꯤ ꯉꯁꯥꯏ ꯑꯩꯈꯣꯏꯒꯤ ꯌꯥꯎꯗ꯭ꯔꯦꯗ, ꯏꯪꯂꯤꯁꯁꯦ ꯂꯣꯟꯁꯦ ꯍꯥꯏꯗꯤ ꯑꯩꯈꯣꯏ ꯂꯣꯟꯁꯦ ꯈꯣꯏꯔꯦꯅ ꯍꯥꯏ, ꯑꯣꯖꯥꯉꯩꯅꯁꯨ ꯍꯥꯏꯕ꯫ ꯍꯥꯟꯅ ꯑꯩꯈꯣꯏꯅ ꯍꯧꯔꯛꯄꯗ ꯂꯩꯁꯦ ꯑꯪꯒ꯭ꯂꯣꯒꯨꯝꯕ ꯑꯗꯒꯤ ꯀꯩꯅꯣꯗ ꯆꯠꯅꯔꯤꯕ ꯂꯣꯟꯁꯦ, ꯑꯗ ꯃꯣꯏ ꯂꯣꯟꯁꯦ ꯈꯔ ꯍꯩꯗꯅ ꯑꯩꯈꯣꯏꯗꯒꯤ꯫ ꯑꯗ ꯑꯗꯨꯒꯤ ꯂꯣꯟꯁꯤꯅ ꯍꯥꯏꯗꯤ ꯑꯩꯈꯣꯏꯒꯤ ꯑꯁꯦꯡꯕ ꯂꯣꯟ ꯑꯣꯏꯔꯦ꯫ ꯑꯁꯦꯡꯕꯗꯤ ꯑꯔꯤꯕꯗꯗꯤ ꯑꯗꯨꯃꯥꯏꯅ ꯌꯨꯅꯤꯠ ꯁꯂꯥꯏ ꯇꯔꯦꯠꯁꯦ ꯁꯨꯃꯥꯏꯅ ꯃꯉꯥꯅ ꯄꯨꯂꯞ ꯔꯤꯄ꯭ꯔꯖꯦꯟ ꯇꯧꯈꯤꯕꯗꯒꯤ ꯂꯣꯟꯁꯦ ꯌꯨꯁ ꯇꯧꯕꯅꯦ ꯍꯥꯏꯇꯥꯔꯦ꯫ ꯄꯥꯝꯕ ꯀꯩ, ꯄꯥꯝꯕ ꯍꯥꯏꯕꯁꯤꯅ ꯃꯣꯏꯔꯥꯡ ꯂꯣꯟꯅꯤ ꯍꯥꯏ, ꯀꯩ ꯍꯥꯏꯕꯁꯤꯅ ꯃꯉꯥꯅꯤ꯫ ꯑꯗꯨꯅ ꯑꯩꯈꯣꯏ ꯃꯤꯇꯤꯡꯁꯦ ꯁꯨꯃꯥꯏꯅ ꯃꯉꯥꯁꯤꯅ ꯗꯣꯃꯤꯅꯦꯠ ꯇꯧꯈꯤꯕꯗꯒꯤ ꯂꯣꯟꯁꯦ ꯃꯣꯏꯒꯤ ꯃꯉꯥꯅ ꯇꯧꯔꯦ ꯍꯥꯏꯔꯒꯗꯤ ꯃꯣꯏꯔꯥꯡꯗꯗꯤ ꯃꯥꯒꯤ ꯂꯣꯟ ꯑꯃ ꯂꯩꯔꯦ, ꯆꯠꯅꯗꯕꯗꯤ ꯌꯥꯗꯕ꯫ ꯑꯗꯩ ꯃꯉꯥꯒꯤ ꯂꯣꯟꯗꯨꯗꯤ ꯍꯥꯞꯆꯤꯜꯂꯛꯄ꯫ ꯑꯗꯨꯃꯥꯏꯅ ꯇꯧꯕꯅꯦꯅ ꯑꯩ ꯍꯣꯏ꯫ ꯑꯗꯣ ꯃꯇꯨꯡ ꯇꯥꯔꯛꯄꯗ ꯈꯟꯅꯃꯤꯟꯅꯔꯁꯤꯀꯣ꯫ ꯑꯩꯈꯣꯏ ꯋꯥꯍꯪ ꯄꯥꯎꯍꯪꯒꯤ ꯑꯗꯨꯝ ꯀꯩꯅꯣꯁꯨ ꯑꯗꯨꯝ ꯊꯝꯁꯤ꯫ ꯑꯗꯣ ꯉꯁꯤꯒꯤ ꯄ꯭ꯔꯣꯒ꯭ꯔꯥꯝꯁꯤ ꯑꯍꯧꯕ ꯑꯣꯏꯕꯅꯤꯅ ꯑꯩꯈꯣꯏ ꯃꯔꯨꯑꯣꯏꯅ ꯄꯨꯌꯥꯁꯤꯗꯗꯤ ꯑꯩ ꯌꯥꯝꯅ ꯁꯥꯡꯅꯗꯤ ꯊꯝꯖꯅꯤꯡꯗꯦ꯫ ꯃꯇꯨꯡ ꯇꯥꯔꯛꯄꯗꯗꯤ ꯊꯝꯕ ꯌꯥꯔꯦ꯫ ꯉꯁꯤ ꯐꯥꯎꯕꯗꯤ ꯑꯩꯈꯣꯏꯅ ꯂꯧꯕ ꯌꯥꯕ ꯉꯁꯤꯒꯤ ꯊꯧꯗꯥꯡ ꯂꯧꯃꯤꯟꯅꯒꯗꯧꯕ ꯏꯆꯤꯟ ꯏꯅꯥꯎꯁꯤꯡ ꯑꯃ ꯑꯃ ꯇꯧꯒꯗꯧꯕ ꯃꯌꯥꯝꯗꯣ ꯑꯗꯨꯗ ꯑꯣꯏꯅ ꯈꯟꯅꯃꯤꯟꯅꯁꯤ꯫ ꯑꯗꯨꯅ ꯉꯁꯤ ꯑꯩꯈꯣꯏꯅ ꯊꯣꯛꯂꯛꯏꯕꯁꯦ ꯀꯪꯂꯩꯆꯥ ꯄꯨꯟꯁꯤꯂꯨꯞꯅ ꯊꯣꯛꯂꯛꯏꯁꯦ ꯄꯨꯟꯁꯤꯟꯅꯕꯗꯨꯅꯤ꯫ ꯑꯗꯣ ꯄꯨꯟꯁꯤꯟꯅꯕ ꯇꯥꯔꯒꯗꯤ ꯀꯃꯥꯏꯅ ꯇꯧꯔꯒ ꯄꯨꯟꯁꯤꯟꯅꯁꯤꯒꯦ ꯍꯥꯏꯕꯒꯤ ꯃꯇꯥꯡꯁꯤꯗꯀꯣ ꯑꯩꯈꯣꯏ ꯈꯟꯅꯃꯤꯟꯅꯁꯤ꯫ ꯑꯗꯨꯅ ꯑꯩꯈꯣꯏꯒꯤ ꯃꯤꯇꯩ ꯐꯨꯔꯨꯞꯁꯦ ꯀꯟꯒꯦꯅ ꯊꯣꯛꯂꯛꯏꯕꯅꯤꯅ ꯃꯤꯇꯩ ꯐꯨꯔꯨꯞꯁꯦ ꯀꯟꯒꯦ ꯍꯥꯏ ꯇꯥꯔꯗꯤ ꯀꯔꯤ ꯀꯔꯤ ꯇꯧꯕ ꯃꯊꯧ ꯇꯥꯏ? ꯑꯩꯈꯣꯏ ꯏꯊꯧꯗꯥꯡꯁꯦ ꯈꯔ ꯈꯔ ꯌꯦꯡꯃꯤꯟꯅꯁꯦꯕꯀꯣ꯫ ꯏꯁꯝ ꯁꯝꯅ ꯍꯥꯏꯔꯕꯗ ꯋꯥꯐꯝ ꯑꯃꯈꯛꯇꯪ ꯊꯝꯒꯦ, ꯁꯤꯗ ꯁꯨꯝ ꯂꯣꯏꯁꯤꯟꯃꯤꯟꯅꯔꯁꯤ꯫ ꯑꯩꯈꯣꯏꯅ ꯋꯥ ꯉꯥꯡꯕ ꯋꯥꯍꯩ ꯑꯃ ꯁꯤꯖꯤꯟꯅꯕ ꯃꯇꯝꯗ ꯑꯩꯈꯣꯏ ꯃꯤꯒꯤ ꯃꯔꯣꯟꯁꯦ ꯑꯗꯨꯝ ꯁꯤꯖꯤꯟꯅꯩꯌꯦꯕ꯫ ꯑꯗꯨ ꯑꯣꯏ ꯇꯥꯔꯗꯤ ꯑꯩꯅ ꯉꯥꯡꯉꯤꯕ ꯃꯤꯔꯣꯟꯗꯣ ꯑꯩꯅ ꯁꯤꯗ ꯅꯨꯡꯁꯤꯅꯕ ꯑꯩꯒꯤ ꯂꯦꯡꯒꯥꯗ ꯑꯣꯏꯕ ꯇꯥꯔꯗꯤ ꯏꯇꯥꯎꯅ ꯀꯧꯋꯦꯕ꯫ ꯑꯩꯅ ꯅꯨꯡꯁꯤꯕ ꯑꯩꯈꯣꯏ ꯃꯤꯇꯩꯂꯣꯟꯗ ꯏ ꯍꯥꯏꯕꯗꯤ ꯑꯩꯈꯣꯏꯒꯤ ꯂꯣꯟꯁꯤ ꯑꯣꯏꯔꯦ ꯍꯥꯏꯕꯁꯤ ꯃꯌꯥꯝꯅ ꯈꯪꯅꯔꯕꯅꯤꯅ ꯑꯩ ꯏꯇꯥꯎꯅ ꯀꯧꯖꯩꯌꯦꯕ꯫ ꯑꯗꯨꯕꯨ ꯑꯩꯈꯣꯏꯒꯤ ꯃꯔꯛꯁꯤꯗ ꯏꯇꯥꯎ ꯍꯥꯏꯕꯁꯦ ꯁꯨꯝ ꯁꯤꯖꯤꯟꯅꯈꯤꯗꯗꯅ ꯁꯨꯝ ꯁꯤꯖꯤꯟꯅꯈꯤꯗꯅ ꯍꯧꯖꯤꯛꯇꯤ ꯏꯇꯥꯎ ꯍꯥꯏꯕꯁꯦ ꯀꯧꯕꯗ ꯏꯀꯥꯏꯅꯔꯛꯄꯒꯤ ꯐꯤꯕꯝ ꯑꯃ ꯂꯥꯛꯄꯗꯨꯅꯦꯕ ꯑꯩꯈꯣꯏ ꯍꯧꯖꯤꯛ ꯇꯧꯔꯤꯕꯁꯦ꯫ ꯑꯗꯨꯅ ꯏꯇꯥꯎꯁꯤꯒꯤ ꯃꯍꯨꯠ ꯁꯤꯜꯂꯒ ꯑꯩꯈꯣꯏꯅ ꯚꯥꯏ ꯀꯥꯏꯅ ꯍꯧꯖꯤꯛ ꯍꯥꯏꯅꯔꯦ ꯃꯤꯇꯩꯂꯣꯟꯗ, ꯀꯩꯅꯣ, ꯍꯤꯟꯗꯤ ꯂꯣꯟꯗ꯫ ꯑꯗꯨꯅ ꯑꯩꯈꯣꯏꯒꯤ ꯍꯩꯅꯕꯤ ꯑꯣꯏ ꯂꯩꯔꯦ, ꯚꯥꯏ ꯍꯥꯏꯗꯤ ꯃꯔꯨꯞ ꯀꯥꯏꯅ ꯍꯥꯏꯅꯔꯦ꯫ ꯑꯗꯨ ꯑꯣꯏꯇꯥꯔꯗꯤ ꯑꯩꯈꯣꯏꯅ ꯃꯥꯂꯦꯝꯗ ꯁꯛ ꯇꯥꯛꯀꯦ ꯍꯥꯏꯕ ꯇꯥꯔꯗꯤ, ꯚꯥꯏ ꯍꯥꯏꯕ ꯋꯥꯍꯩꯁꯦ ꯁꯤꯖꯤꯟꯅꯔꯒ ꯁꯛ ꯇꯥꯛꯄ ꯇꯥꯔꯗꯤ, ꯑꯩꯈꯣꯏꯁꯦ ꯚꯥꯏꯁꯤꯅ ꯃꯍꯨꯠ ꯁꯤꯟꯕ ꯇꯥꯔꯗꯤ ꯑꯩꯈꯣꯏꯁꯦ ꯃꯤꯇꯩꯂꯣꯟ ꯑꯣꯏꯔꯤꯕ꯭ꯔꯥ ꯍꯥꯏꯕꯁꯦ ꯑꯃ, ꯃꯤꯇꯩ ꯑꯣꯏꯔꯤꯕ꯭ꯔꯥ ꯍꯥꯏꯕꯁꯦ ꯑꯃ ꯑꯆꯧꯕ ꯋꯥꯍꯪ ꯑꯃ ꯑꯣꯏꯒꯗꯧꯔꯤꯅꯤ꯫ ꯑꯗꯨ ꯑꯣꯏꯇꯥꯔꯗꯤ ꯑꯩꯈꯣꯏꯒꯤ ꯏꯔꯣꯟꯁꯦ ꯑꯝꯇ ꯁꯦꯝꯗꯣꯛꯃꯤꯟꯅꯁꯦ, ꯀꯧꯕꯗꯒꯤ ꯍꯧꯔꯒ, ꯆꯥꯕꯗꯒꯤ ꯍꯧꯔꯒ, ꯊꯛꯄꯗꯒꯤ ꯍꯧꯔꯒ꯫ ꯑꯗꯨ ꯑꯣꯏꯇꯥꯔꯗꯤ ꯑꯩꯈꯣꯏ ꯏꯇꯥꯎꯅ ꯀꯧꯅꯔꯁꯤꯀꯣ, ꯐꯥꯒꯤꯁꯨ ꯐꯥꯒꯤ ꯑꯣꯏ꯫ ꯑꯗ ꯏꯀꯥꯏꯅꯔꯒꯨꯝꯁꯤ꯫ ꯑꯗꯨꯃꯥꯏꯅ ꯇꯧꯔꯁꯤꯀꯣ꯫ ꯑꯗꯨꯅ ꯃꯔꯨꯞ ꯃꯄꯥꯡꯒ ꯍꯥꯏꯁꯦꯀꯣ, ꯁꯨꯃꯥꯏꯅ ꯂꯩꯕꯅꯦ꯫ ꯍꯣꯏ꯫ ꯊꯦꯡꯅꯈꯤꯕ ꯑꯃꯈꯛꯀꯣ꯫ ꯍꯣꯏ꯫ ꯕꯥꯔꯗꯦ ꯆꯠꯄ, ꯍꯣꯏ꯫ ꯄꯥꯔꯇꯤꯗ꯫ ꯍꯣꯏ꯫ ꯑꯗꯨꯗ ꯀꯃꯥꯏꯅ ꯇꯧꯒꯦ? ꯅꯣꯏ ꯂꯣꯟꯗ ꯀꯩ ꯍꯥꯏꯒꯦ ꯍꯥꯏꯔꯛꯑꯣ ꯁꯤꯅꯤ꯫ "Happy birthday to you" ꯍꯥꯏꯕ꯫ ꯅꯣꯏꯒꯤ ꯀꯩ ꯍꯥꯏꯒꯦ ꯍꯥꯏꯔꯛꯑꯣ ꯍꯥꯏ ꯉꯝꯗꯦꯕ꯫ ꯍꯣꯏ, ꯍꯣꯏ꯫ ꯍꯥꯏꯗꯤ ꯑꯗꯨ ꯃꯌꯥꯡꯗꯨꯁꯨ ꯍꯪꯉꯦꯕ꯫ ꯃꯥꯅꯦ, ꯃꯥꯅꯦ꯫ ꯑꯩꯒꯤ ꯆꯠꯃꯤꯟꯅꯕ ꯃꯌꯥꯡꯗꯣ꯫ ꯍꯣꯏ, ꯍꯣꯏ꯫ ꯃꯣꯏꯁꯨ ꯍꯥꯏ ꯉꯝꯗꯦ꯫ ꯑꯣ, ꯑꯗꯨꯅ ꯄꯪꯍꯥꯏ ꯍꯥꯏꯖꯜꯂꯦꯕ ꯑꯩꯈꯣꯏꯅ ꯂꯥꯁꯇꯗꯤ꯫ ꯍꯣꯏ, ꯁꯤꯒꯤ ꯃꯇꯥꯡꯁꯦ ꯑꯩꯅ ꯊꯝꯖꯅꯤꯡꯉꯤꯁꯦ, ꯑꯁꯦꯡꯕꯒꯤ ꯑꯩꯈꯣꯏꯅ ꯑꯩꯈꯣꯏꯒꯤ ꯄꯣꯠꯁꯦ ꯃꯁꯤ ꯃꯌꯥꯝꯗ ꯈꯪꯍꯟꯁꯦ ꯍꯥꯏꯕꯅꯤ꯫ ꯑꯗꯣ ꯑꯩꯈꯣꯏꯒꯤ ꯂꯩꯇꯕ ꯄꯣꯠꯇ ꯑꯣꯏꯕ ꯇꯥꯔꯒꯗꯤ ꯃꯗꯨꯗꯤ ꯑꯩꯈꯣꯏꯅ ꯁꯤꯖꯤꯟꯅꯕꯗ ꯀꯩꯁꯨ ꯀꯥꯏꯗꯦꯕ꯫ ꯁꯄꯣꯁ ꯍꯧꯖꯤꯛ ꯑꯩꯈꯣꯏꯅ ꯃꯣꯕꯥꯏꯜ ꯐꯣꯟ ꯍꯥꯏꯔꯤꯕ, ꯃꯣꯕꯥꯏꯜ ꯐꯣꯟꯁꯦ ꯋꯥꯉꯥꯡ ꯄꯣꯠ ꯀꯥꯏꯅ ꯍꯥꯏꯕ ꯌꯥꯔꯤꯕ꯭ꯔꯕ? ꯃꯤꯠꯌꯦꯡ ꯄꯣꯠꯀ ꯍꯥꯏ ꯌꯥꯔꯤꯕ꯭ꯔꯕ? ꯀꯣ, ꯂꯩꯇꯕ ꯄꯣꯠꯇꯨꯗꯤ ꯃꯌꯥꯝꯗꯒꯤ ꯑꯗꯨꯝ ꯁꯤꯖꯤꯟꯅꯕ ꯇꯥꯔꯦ꯫ ꯎ ꯃꯣꯔꯣꯛ ꯍꯥꯏꯔꯤꯕ ꯄꯣꯠꯁꯦ ꯑꯩꯈꯣꯏꯅ ꯍꯣꯠꯅꯖꯗꯕꯩ ꯋꯥꯅꯤ, ꯑꯩꯈꯣꯏꯅ ꯍꯣꯠꯅꯕ ꯇꯥꯔꯗꯤ ꯃꯥꯂꯦꯝ ꯄꯨꯝꯕꯗ ꯎ ꯃꯣꯔꯣꯛꯅ ꯆꯠꯅꯍꯟꯕ ꯌꯥꯏ, ꯈꯪꯅꯍꯟꯕ ꯌꯥꯏꯑꯕ꯫ ꯑꯗꯣ ꯃꯤꯒꯤꯅ ꯀꯤꯡ ꯆꯤꯂꯤ ꯍꯥꯏꯔꯒ ꯃꯍꯨꯠ ꯁꯤꯟꯈ꯭ꯔꯦ, ꯏꯪꯂꯤꯁ ꯋꯥꯍꯩ ꯑꯃ ꯁꯤꯖꯤꯜꯂꯒ꯫ ꯁꯤꯗꯤ ꯑꯩꯈꯣꯏꯒꯤ ꯑꯁꯣꯏꯕꯅꯦꯕ꯫ ꯑꯗꯨ ꯑꯣꯏꯇꯥꯔꯗꯤ ꯃꯌꯥꯝꯗ ꯑꯩꯈꯣꯏ ꯈꯪꯍꯟꯒꯦ ꯍꯥꯏ ꯇꯥꯔꯗꯤ ꯎ ꯃꯣꯔꯣꯛ ꯍꯥꯏꯅ ꯃꯌꯥꯝꯗ ꯈꯪꯍꯟꯅꯕ ꯍꯣꯠꯅꯒꯗꯧꯅꯦꯕ꯫ ꯑꯗꯨꯃꯥꯏꯅ ꯇꯧꯗꯅ ꯃꯤꯒꯤ ꯄꯣꯠꯇꯣ ꯂꯩꯇꯕ ꯄꯣꯠꯇꯨꯗꯤ ꯑꯩꯈꯣꯏ ꯁꯥꯎꯅꯤꯡꯉꯥꯏ ꯂꯩꯇꯦ꯫ ꯀꯦꯃꯦꯔꯥꯗꯤ ꯀꯦꯃꯦꯔꯥ ꯑꯗꯨꯝ ꯍꯥꯏꯇꯥꯔꯦ, ꯃꯣꯕꯥꯏꯜ ꯐꯣꯟꯗꯤ ꯃꯣꯕꯥꯏꯜ ꯐꯣꯟ ꯑꯗꯨꯝ ꯍꯥꯏꯕ ꯇꯥꯔꯦ꯫ ꯂꯩꯖꯕ ꯄꯣꯠꯇꯨꯗꯤ ꯑꯩꯈꯣꯏ ꯊꯤꯗꯣꯛꯃꯤꯟꯅꯔꯒ, ꯈꯪꯃꯤꯟꯅꯔꯒ ꯃꯗꯨ ꯍꯩꯅꯅꯕ ꯁꯤꯖꯤꯟꯅꯕ ꯑꯃ ꯃꯊꯧ ꯇꯥꯏ꯫ ꯑꯗꯨꯅ ꯑꯩ ꯑꯌꯥꯝꯕ ꯃꯇꯝꯗ ꯑꯩꯒꯤ ꯂꯦꯡꯒꯥꯁꯤꯡ ꯑꯩꯅ ꯈꯪꯕ ꯃꯇꯝꯗꯗꯤ ꯑꯩꯗꯤ ꯃꯣꯏꯅ ꯀꯧꯅꯤꯡꯗ ꯐꯥꯎꯗ ꯅꯝꯐꯨꯗ ꯀꯧꯁꯟꯕꯅꯦ, "ꯏꯇꯥꯎ, ꯏꯇꯥꯎ, ꯏꯇꯥꯎ" ꯍꯥꯏꯅ꯫ ꯃꯣꯏꯅ ꯚꯥꯏ ꯀꯧꯔꯁꯨ ꯑꯩ ꯏꯇꯥꯎ ꯑꯗꯨꯝ ꯀꯧꯁꯜꯂꯦ꯫ ꯀꯩꯅꯣ ꯀꯥꯟꯗ ꯍꯦꯕꯤꯠ ꯑꯃ ꯂꯩꯅꯕꯒꯤꯗꯃꯛꯇ, ꯍꯩꯅꯕꯤ ꯑꯃ ꯁꯦꯝꯅꯕꯒꯤꯗꯃꯛꯇ ꯑꯩ ꯁꯨꯃꯥꯏꯅ ꯇꯧꯁꯜꯂꯦ꯫ ꯑꯗꯨꯃꯥꯏꯅ ꯍꯩꯅꯕꯤꯁꯦ ꯁꯦꯝꯗꯣꯛꯅꯕ ꯑꯩꯈꯣꯏ ꯍꯣꯠꯅꯃꯤꯟꯅꯁꯤ꯫ ꯑꯗꯨꯅ ꯁꯨꯃꯥꯏꯅ ꯇꯧꯔꯒ ꯑꯩꯈꯣꯏꯒꯤ ꯃꯤꯇꯩ ꯐꯨꯔꯨꯞꯀꯤ ꯀꯩꯅꯣꯁꯦ ꯑꯗꯨꯝ ꯀꯟꯅꯕꯒꯤ ꯃꯆꯥꯛ ꯑꯃ ꯑꯣꯏꯔꯛꯀꯅꯤ ꯍꯥꯏꯕꯁꯦ ꯑꯩ ꯃꯌꯥꯝꯗ ꯊꯝꯖꯒꯦꯀꯣ꯫ ꯁꯤ ꯈꯛꯇꯅ ꯐꯦꯛꯇꯔ ꯑꯃꯈꯛꯇꯅꯦ, ꯐꯦꯛꯇꯔꯗꯤ ꯃꯌꯥꯝ ꯌꯥꯝꯃꯦ꯫ ꯀꯃꯥꯏꯅ ꯀꯟꯁꯤꯒꯦ ꯍꯥꯏꯕꯁꯦ, ꯑꯗꯨꯒꯤ ꯃꯇꯥꯡꯗꯣ ꯉꯁꯤ ꯃꯔꯨ ꯑꯣꯏꯅ ꯁꯤꯗ ꯁꯨꯝ ꯀꯩꯅꯣ ꯊꯝꯖꯒꯦ꯫ ꯑꯗꯨꯒ ꯃꯌꯥꯝꯅ ꯍꯪꯉꯛꯄ ꯃꯌꯥꯝ ꯂꯩꯌꯦ ꯋꯥꯍꯪꯁꯦ꯫ ꯑꯩꯈꯣꯏ ꯁꯤꯗ ꯂꯩꯕ KPLꯁꯦ ꯃꯌꯥꯝꯗꯁꯨ ꯑꯩ ꯊꯝꯖꯈ꯭ꯔꯦ, ꯃꯁꯤ ꯑꯣꯔꯒꯅꯥꯏꯖꯦꯁꯟ ꯑꯃ ꯅꯠꯇꯦ꯫ ꯇꯧꯕꯇꯕꯨ ꯁꯤꯒꯨꯝꯕ ꯊꯕꯛ ꯑꯃ ꯄꯥꯡꯊꯣꯛꯏ ꯍꯥꯏꯕꯁꯦ ꯈꯪꯅꯕꯒꯤꯗꯃꯛꯇ ꯃꯌꯥꯝꯗ ꯃꯃꯤꯡꯁꯦ ꯖꯁ ꯃꯃꯤꯡ ꯈꯛꯀꯤ ꯁꯤꯖꯤꯟꯅꯔꯒ ꯃꯌꯥꯝꯗ ꯈꯪꯍꯟꯅꯕ ꯍꯣꯠꯅꯕꯅꯤ꯫ ꯃꯁꯤ ꯑꯣꯔꯒꯅꯥꯏꯖꯦꯁꯟ ꯑꯃ ꯂꯩꯇꯦ꯫ ꯑꯣꯔꯒꯅꯥꯏꯖꯦꯁꯟꯁꯤꯗ ꯃꯥꯒꯤ ꯊꯧꯄꯨꯕꯁꯤꯡ, ꯍꯥꯏꯕꯗꯤ ꯃꯁꯤꯗ ꯁꯦꯀ꯭ꯔꯦꯇꯔꯤꯅꯤ, ꯐꯥꯏꯅꯥꯟꯁꯀꯤꯅꯤ ꯍꯥꯏꯕ, ꯑꯣꯔ ꯅꯠꯇ꯭ꯔꯒꯅ ꯄ꯭ꯔꯁꯤꯗꯦꯟ ꯍꯥꯏꯕ ꯀꯅꯥꯝꯇ ꯂꯩꯇꯦ ꯍꯧꯖꯤꯛ ꯐꯥꯎꯕꯒꯤ ꯑꯣꯏꯅ꯫ ꯍꯧꯖꯤꯛ ꯐꯥꯎꯒꯤ ꯑꯣꯏꯅ ꯂꯩꯇꯦ ꯍꯥꯏꯕꯒꯤ ꯋꯥꯍꯩꯁꯦ ꯇꯥꯕ ꯃꯇꯝꯗ ꯀꯣꯟꯅꯗꯤ ꯂꯩꯔꯛꯀꯗꯧꯔꯤꯕ ꯍꯥꯏꯕ ꯋꯥꯍꯪ ꯑꯃꯁꯨ ꯂꯥꯛꯄ ꯌꯥꯏ꯫ ꯃꯌꯥꯝꯒꯤ ꯊꯃꯣꯏꯗ ꯆꯤꯟꯅ ꯍꯪꯗꯕꯀꯥꯁꯨ ꯊꯃꯣꯏꯗ ꯐꯥꯎꯅꯔꯝꯕ ꯌꯥꯏ꯫ ꯑꯗꯨꯕꯨ ꯃꯌꯥꯝꯒꯤ ꯁꯞꯄꯣꯔꯠ ꯑꯃ ꯐꯪꯕ ꯇꯥꯔꯒꯗꯤ, ꯃꯌꯥꯝꯒꯤ ꯃꯇꯦꯡ ꯑꯃ ꯐꯪꯕ ꯇꯥꯔꯒꯗꯤ, ꯃꯗꯨ ꯑꯣꯔꯒꯅꯥꯏꯖꯦꯁꯟ ꯑꯃ ꯂꯩꯕꯁꯤꯒꯤ ꯀꯥꯟꯅꯕꯁꯦ ꯃꯌꯥꯝ ꯂꯩꯈ꯭ꯔꯦ꯫ ꯑꯣꯔꯒꯅꯥꯏꯖꯦꯁꯟ ꯑꯃ ꯑꯣꯏꯕ ꯇꯥꯔꯒꯗꯤ ꯃꯗꯨꯗ ꯑꯩꯈꯣꯏꯅ ꯇꯧꯕ ꯉꯝꯕ, ꯑꯩꯈꯣꯏ ꯏꯇꯤꯛ ꯏꯊꯧꯅꯥ ꯃꯌꯥꯝ ꯑꯃ ꯐꯨꯗꯣꯛꯇꯨꯅ ꯇꯧꯕ ꯉꯝꯕ ꯃꯌꯥꯝ ꯑꯃ ꯂꯩ꯫ ꯑꯗꯨꯒꯤ ꯄꯣꯠꯇꯨꯗꯤ ꯇꯞ ꯇꯞꯅ ꯂꯥꯛꯆꯁꯅꯨ, ꯃꯌꯥꯝꯒꯤ ꯁꯞꯄꯣꯔꯠ ꯐꯪꯉꯀꯥꯟꯗ꯫ ꯑꯗꯨꯅ ꯍꯧꯖꯤꯛ ꯐꯥꯎꯒꯤ ꯑꯣꯏꯅꯗꯤ ꯑꯩꯈꯣꯏ ꯑꯣꯔꯒꯅꯥꯏꯖꯦꯁꯟꯁꯦ ꯔꯤꯀꯛꯅꯥꯏꯖ ꯕꯣꯗꯤ ꯑꯃ ꯑꯣꯏꯅ, ꯑꯣꯔꯒꯅꯥꯏꯖꯦꯁꯟ ꯑꯃ ꯑꯣꯏꯅ ꯂꯩꯇ꯭ꯔꯤꯕ ꯀꯪꯂꯩꯆꯥ ꯄꯨꯟꯁꯤ ꯂꯨꯞꯁꯦꯀꯣ, ꯁꯤꯃ ꯃꯌꯥꯝ ꯃꯥꯡꯗ ꯑꯩ ꯁꯦꯡꯅ ꯊꯝꯖꯒꯦ꯫ ꯑꯗꯨꯒ ꯍꯧꯖꯤꯛ ꯃꯌꯥꯝꯅ ꯂꯥꯛꯏꯕ ꯋꯥꯍꯪꯁꯤꯅ ꯀꯪꯂꯩꯆꯥ ꯄꯨꯟꯁꯤ ꯂꯨꯞꯁꯦ ꯑꯣꯔꯒꯅꯥꯏꯖꯦꯁꯟ ꯑꯃ ꯑꯣꯏꯅ ꯃꯌꯥꯝ ꯂꯧꯅꯔꯦ꯫ ꯑꯗꯨꯒ ꯂꯧꯅꯔꯤꯁꯦ ꯀꯃꯥꯏꯅ ꯋꯥꯍꯪꯁꯦ ꯂꯥꯛꯀꯦ ꯍꯥꯏ ꯀꯥꯟꯗ, ꯁꯤꯒꯤ ꯑꯣꯔꯒꯅꯥꯏꯖꯦꯁꯟꯁꯦ ꯅꯍꯥꯔꯣꯟꯒ ꯁꯝꯅꯕ꯭ꯔꯥ, ꯃꯅꯨꯡꯒꯤ ꯃꯤꯒ ꯁꯝꯅꯕ꯭ꯔꯥ, ꯃꯅꯨꯡꯒꯤ ꯄꯣꯠꯀ ꯁꯝꯅꯕ꯭ꯔꯥ, ꯑꯗꯩ ꯀꯔꯝꯕ ꯄꯣꯂꯤꯇꯤꯀꯦꯜ ꯄꯥꯔꯇꯤꯒ ꯆꯠꯃꯤꯟꯅꯩꯒ ꯍꯥꯏꯕꯁꯤꯡꯕ, ꯁꯨꯝꯕ ꯋꯥꯍꯪ ꯀꯌꯥ ꯑꯃ ꯃꯌꯥꯝ ꯍꯪꯅꯔꯦꯀꯣ꯫ ꯃꯁꯤꯃ ꯑꯩ ꯇꯁꯦꯡꯅ ꯊꯝꯖꯍꯧꯒꯦ, ꯃꯁꯤ ꯄꯣꯂꯤꯇꯤꯀꯦꯜ ꯄꯥꯔꯇꯤ ꯑꯃꯠꯇꯒ ꯑꯩꯈꯣꯏ ꯃꯔꯤ ꯂꯩꯅꯖꯗꯦ, ꯑꯗꯨꯒ ꯃꯅꯨꯡ ꯃꯄꯥꯟꯒꯤ ꯑꯣꯏꯕ ꯄꯣꯠ ꯑꯃꯠꯇ ꯃꯔꯤ ꯂꯩꯅꯖꯗꯦ꯫ ꯃꯁꯤꯗꯤ ꯄꯨꯔꯥ ꯂꯥꯏꯅꯤꯡ ꯈꯛꯀꯤ ꯑꯣꯏꯕ ꯄꯣꯠꯁꯛ ꯑꯃꯅꯤ꯫ ꯑꯗꯨꯅ ꯃꯁꯤꯗ ꯑꯩꯈꯣꯏ ꯊꯃꯣꯏ ꯁꯦꯡꯅ, ꯋꯥꯈꯜ ꯁꯦꯡꯅ ꯑꯩꯈꯣꯏ ꯏꯁꯥ ꯏꯁꯥꯒꯤ ꯃꯇꯦꯡ, ꯋꯥꯈꯜꯒꯤ ꯑꯣꯏꯕ, ꯂꯧꯁꯤꯡꯒꯤ ꯑꯣꯏꯕ, ꯄꯥꯡꯒꯜꯒꯤ ꯑꯣꯏꯕ ꯃꯇꯦꯡ ꯀꯌꯥ ꯑꯃ ꯇꯧꯔꯒ ꯍꯤꯡꯍꯟꯁꯤ ꯃꯌꯥꯝꯗ, ꯁꯤ ꯍꯥꯏꯒꯦ ꯑꯩ ꯀꯩꯅꯣꯁꯦ ꯇꯧꯖꯒꯦ꯫ ꯑꯗꯨꯒ ꯑꯃꯔꯣꯝꯗꯅ ꯑꯩꯅ ꯃꯁꯤꯒꯤ ꯑꯔꯣꯏꯕꯁꯤꯗ ꯈ꯭ꯋꯥꯏ ꯂꯥꯁ ꯄꯣꯏꯟꯠꯇ ꯑꯩꯅ ꯊꯝꯖꯅꯤꯡꯉꯤꯁꯦ, ꯑꯩ ꯅꯨꯄꯤꯁꯤꯡꯁꯦ ꯑꯩ ꯃꯁꯤꯗ ꯈꯔ ꯊꯧꯗꯥꯡ ꯌꯥꯍꯟꯅꯤꯡꯉꯤ꯫ ꯀꯩꯒꯤꯅꯣ ꯍꯥꯏꯀꯥꯟꯗ ꯑꯩꯈꯣꯏꯁꯦ ꯅꯨꯄꯥ ꯉꯥꯛꯇ ꯑꯣꯏꯅ ꯇꯧꯋꯦꯕꯀꯣ꯫ ꯑꯗꯨ ꯅꯨꯄꯤ ꯈꯔ ꯊꯧꯗꯥꯡ ꯌꯥꯍꯟꯅꯤꯡꯉꯤ꯫ ꯅꯨꯄꯤꯁꯤꯅꯤ ꯉꯁꯥꯏꯒꯤ ꯑꯩꯈꯣꯏꯒꯤ ꯑꯣꯖꯥ ꯍꯃꯣꯝ ꯙꯅꯤꯅꯒ ꯃꯥꯏ ꯁ꯭ꯄꯤꯆꯇ ꯉꯥꯡꯕ ꯃꯇꯝꯗ ꯑꯩꯈꯣꯏꯒꯤ ꯃꯤꯇꯩ ꯍꯥꯏꯕ ꯐꯨꯔꯨꯞꯁꯦ ꯀꯟꯒꯦ ꯍꯥꯏꯕ ꯇꯥꯔꯗꯤ ꯏꯒꯤ ꯄꯟꯁꯦ ꯅꯨꯄꯤ ꯃꯥꯗꯅ ꯉꯥꯛꯀꯗꯧꯅꯤ ꯍꯥꯏꯔꯤꯕꯁꯦ ꯌꯥꯝꯅ ꯆꯨꯝꯕ ꯋꯥꯐꯝꯅꯤꯀꯣ꯫ ꯏꯒꯤ ꯄꯟ ꯅꯝꯈꯥꯏꯈ꯭ꯔꯦ꯫ ꯏꯒꯤ ꯄꯟ ꯅꯝꯈꯥꯏꯈꯤꯕꯅ ꯃꯔꯝ ꯑꯣꯏꯔꯒ ꯉꯁꯤꯗꯤ ꯃꯤꯇꯩ ꯑꯩꯈꯣꯏꯁꯦ ꯃꯆꯣꯏ ꯃꯆꯣꯏ ꯇꯥ ꯂꯩꯔꯦ ꯍꯥꯏ ꯀꯣ꯫ ꯑꯗꯨꯅ ꯃꯁꯤ ꯏ ꯄꯟꯁꯦ ꯉꯥꯛꯁꯦ ꯍꯥꯏꯔꯒꯗꯤ ꯅꯨꯄꯤ ꯈꯛꯇꯅ ꯉꯥꯛꯀꯗꯧꯅꯦ ꯍꯥꯏꯕꯁꯦ ꯌꯥꯝꯅ ꯆꯨꯝꯃꯤ꯫ ꯑꯗꯨ ꯅꯨꯄꯥꯒꯤ ꯁꯞꯄꯣꯔꯠ ꯌꯥꯎꯗ꯭ꯔꯒꯗꯤ ꯑꯗꯨ ꯌꯥꯔꯣꯏ꯫ ꯃꯌꯥꯝꯒꯤ ꯃꯇꯦꯡ꯫ ꯍꯣꯏ꯫ ꯍꯣꯏ꯫ ꯏꯒꯤ ꯄꯜ ꯍꯥꯏꯕꯁꯦ ꯀꯩꯅꯣ ꯍꯥꯏꯔꯀꯥꯟꯗ ꯉꯁꯥꯏꯒꯤ ꯆꯍꯤ 7 ꯈꯨꯟꯇꯥꯛꯄꯅ ꯑꯩꯈꯣꯏ ꯊꯣꯛꯈ꯭ꯔꯦꯀꯣ, 7 ꯏꯌꯔ ꯗꯦꯚꯥꯁꯇꯦꯁꯟ ꯍꯥꯏꯗꯅ꯫ 7 ꯏꯌꯔ ꯗꯦꯚꯥꯁꯇꯦꯁꯟ ꯃꯇꯝꯁꯤꯗ ꯑꯩꯈꯣꯏꯁꯤ ꯅꯨꯄꯥꯉꯩꯅ ꯂꯣꯏꯅ ꯑꯇꯣꯞꯄ ꯂꯩꯄꯥꯛꯇ ꯆꯦꯟꯈ꯭ꯔꯒ ꯅꯨꯄꯤꯉꯩꯅ ꯌꯨꯝꯗ ꯈꯛ ꯂꯩꯍꯧꯕ꯫ ꯑꯗꯨꯅ ꯅꯨꯄꯥꯁꯤꯅ ꯅꯨꯄꯤꯁꯦ ꯉꯥꯛꯄꯤ ꯁꯦꯟꯕꯤ ꯉꯝꯗꯕꯒꯤ ꯑꯋꯥꯒ ꯁꯣꯛꯅꯕ ꯂꯥꯟꯗꯅꯤ ꯑꯩꯈꯣꯏ ꯃꯥꯏꯊꯤ ꯍꯧꯔꯤꯁꯦ, 7 ꯏꯌꯔ ꯗꯦꯚꯥꯁꯇꯦꯁꯟ ꯊꯣꯛꯈꯤꯁꯦ꯫ ꯑꯋꯥꯒꯤ ꯃꯤꯑꯣꯏ ꯅꯨꯄꯥꯁꯤꯡꯁꯤꯅ ꯂꯥꯛꯑꯒ ꯑꯩꯈꯣꯏ ꯅꯨꯄꯤꯉꯩꯁꯤ ꯈꯨꯗꯨꯝ ꯆꯟꯈꯤꯕ, ꯃꯈꯣꯏꯒꯤ ꯆꯥꯗꯥ ꯅꯧꯗꯥ ꯁꯟꯗꯣꯛꯑꯝꯕ꯫ ꯑꯗꯨꯅ ꯃꯈꯣꯏꯒꯤ ꯆꯥꯗꯥ ꯅꯧꯗꯥꯗꯣ ꯁꯟꯗꯣꯛꯍꯜꯂꯣꯏꯒꯦ ꯍꯥꯏ ꯇꯥꯔꯗꯤ ꯑꯩꯈꯣꯏ ꯅꯨꯄꯥꯁꯤꯡꯅ ꯃꯇꯦꯡ ꯄꯥꯡꯉ ꯅꯨꯄꯤꯗꯣ ꯉꯥꯛꯄꯤꯔꯝꯕ ꯇꯥꯔꯒꯗꯤ ꯃꯣꯏ ꯆꯥꯗꯥ ꯅꯧꯗꯥ ꯁꯟꯗꯣꯛꯂꯝꯃꯣꯏꯕ꯫ ꯃꯣꯏ ꯆꯥꯗꯥ ꯅꯧꯗꯥ ꯁꯟꯗꯣꯛꯍꯟꯈꯤꯕꯗꯨꯅ ꯃꯔꯝ ꯑꯣꯏꯔꯒ ꯃꯣꯏꯒꯤ ꯏꯗꯣ ꯑꯩꯈꯣꯏꯒꯤ ꯃꯔꯛꯁꯦ ꯌꯥꯟꯁꯤꯟꯈꯤꯗꯅ ꯇꯣꯉꯥꯟ ꯇꯣꯉꯥꯟꯕ ꯏ ꯃꯌꯥꯝ ꯑꯃ ꯄꯨꯟꯁꯤꯜꯂꯛꯇꯅ ꯑꯩꯈꯣꯏꯁꯦ ꯋꯥꯈꯜ ꯑꯃꯠꯇ ꯑꯣꯏꯅ ꯄꯨꯟꯕ ꯉꯝꯗꯦ ꯍꯥꯏꯕꯒꯤ ꯊꯥꯖꯅꯕꯤ ꯀꯌꯥ ꯑꯃꯁꯨ ꯂꯩ꯫ ꯃꯗꯨ ꯆꯨꯝꯃꯤꯗ ꯆꯨꯝꯗꯦ ꯍꯥꯏꯕꯗꯨꯗꯤ ꯃꯌꯥꯝ ꯑꯗꯨꯝ ꯈꯟꯅꯃꯤꯟꯅꯁꯤ꯫ ꯑꯗꯨꯒ ꯃꯗꯨꯒꯨꯝꯕ ꯂꯩꯕꯗꯨꯅꯤ ꯑꯩꯅ ꯉꯁꯥꯏꯒꯤ ꯏꯒꯤ ꯄꯟ ꯅꯝꯈꯥꯏꯈꯤꯕ ꯍꯥꯏꯁꯦ꯫ ꯑꯇꯣꯞꯄꯒꯤ ꯆꯥꯗꯥ ꯅꯧꯗꯥ ꯁꯟꯗꯣꯛꯑꯝꯕꯗꯣ ꯑꯩꯈꯣꯏ ꯅꯨꯄꯤꯁꯤꯡꯗ ꯃꯣꯏꯅ ꯐꯣꯔꯁꯐꯨꯜꯂꯤ ꯀꯣ ꯇꯧꯈ꯭ꯔꯒ, ꯑꯗꯨꯕꯨꯅꯦ ꯑꯩꯈꯣꯏꯅ ꯏꯒꯤ ꯄꯟ ꯅꯝꯈꯥꯏꯕ ꯍꯥꯏꯁꯦ꯫ ꯑꯗꯨꯃꯥꯏꯅ ꯇꯧꯗꯅ ꯅꯨꯄꯥ ꯑꯩꯈꯣꯏꯁꯤꯡꯅ ꯉꯁꯥꯏꯒꯤ ꯅꯨꯄꯤꯁꯤꯡ ꯑꯁꯦ, ꯌꯨꯝꯗ ꯂꯩꯕ ꯅꯨꯄꯤꯁꯤꯡ ꯑꯁꯦ ꯑꯩꯈꯣꯏꯅ ꯌꯨ ꯊꯛꯆꯜꯂꯒ, ꯅꯤꯁꯥ ꯄꯁꯥ ꯆꯥꯁꯜꯂꯒ ꯅꯨꯄꯤꯗ ꯇꯥꯊꯤ ꯇꯥꯑꯣꯏꯅ ꯇꯧꯕꯒꯤ ꯄꯣꯠꯁꯦ ꯑꯩꯈꯣꯏ ꯇꯧꯒꯨꯝꯁꯤ꯫ ꯅꯨꯄꯤꯕꯨ ꯑꯋꯥꯡꯕ ꯊꯥꯛꯇ ꯊꯥꯡꯒꯠꯅꯕ ꯍꯣꯠꯅꯁꯤ, ꯃꯈꯣꯏꯕꯨ ꯅꯤꯡꯈꯥ ꯇꯝꯅ ꯊꯝꯅꯕ ꯍꯣꯠꯅꯁꯤ, ꯃꯈꯣꯏꯒꯤ ꯃꯇꯦꯡ ꯃꯊꯧ ꯇꯥꯕꯗ ꯑꯩꯈꯣꯏꯅ ꯄꯥꯡꯒꯗꯧꯕꯅꯤ꯫ ꯅꯨꯄꯤꯁꯤꯡꯅꯁꯨ ꯅꯨꯄꯥꯕꯨ ꯑꯩꯈꯣꯏꯅ ꯑꯋꯥꯡꯕ ꯊꯥꯛꯇ ꯊꯥꯡꯒꯠꯇꯅ ꯑꯃꯠꯇ ꯑꯣꯏꯅ ꯅꯨꯡꯁꯤꯅꯕꯒꯤ ꯂꯝꯕꯤ ꯑꯃꯗ ꯄꯨꯔꯛꯇꯅ ꯄꯨꯟꯅ ꯂꯩꯃꯤꯟꯅꯕ ꯇꯥꯔꯒꯗꯤ ꯑꯩꯈꯣꯏ ꯍꯥꯏꯔꯤꯕ ꯄꯣꯠꯁꯤ ꯏꯒꯤ ꯄꯟ ꯅꯝꯈꯥꯏꯕꯒꯁꯦ ꯌꯥꯝ ꯂꯥꯏꯅ ꯊꯣꯛꯑꯣꯏꯅ ꯑꯩꯅ ꯈꯟꯖꯩꯀꯣ꯫ ꯑꯗꯨꯅ ꯃꯔꯝ ꯑꯣꯏꯔꯒ ꯗꯦꯜꯂꯤꯗ ꯍꯧꯖꯤꯛ ꯑꯩꯈꯣꯏꯅ ꯄꯥꯡꯊꯣꯛꯆꯔꯤꯕ, KPAꯅ ꯄꯥꯡꯊꯣꯛꯆꯔꯤꯕ ꯊꯧꯔꯝ ꯑꯁꯤꯗꯁꯨ ꯑꯩꯈꯣꯏꯅ ꯅꯨꯄꯤꯒꯤ ꯊꯧꯗꯥꯡꯁꯦ ꯌꯥꯝꯅ ꯃꯔꯨ ꯑꯣꯏ, ꯑꯝꯇ ꯌꯥꯎꯍꯟꯅꯤꯡꯉꯤ꯫ ꯃꯌꯥꯝꯗ ꯈꯪꯍꯟꯅꯤꯡꯉꯤꯕꯁꯦ, ꯑꯩꯈꯣꯏꯅ ꯅꯨꯄꯤꯁꯤꯡꯁꯤꯅ ꯑꯩꯈꯣꯏ ꯁꯤꯗ ꯅꯨꯄꯥꯁꯤꯅ ꯄꯉꯥꯡ ꯉꯥꯡꯉꯁꯨ ꯅꯨꯄꯤꯉꯩꯁꯤꯅ ꯍꯥꯏꯔꯤꯕ ꯊꯕꯛ ꯊꯧꯔꯝꯁꯤꯡꯁꯤꯗ ꯑꯩꯈꯣꯏꯅ ꯄꯥꯝꯖꯔꯤꯕ ꯋꯥꯈꯜꯂꯣꯟꯁꯤꯡꯗ ꯈꯤꯇꯪ ꯁꯔꯨꯛ ꯌꯥꯕꯤꯔꯒꯗꯤ ꯐꯒꯗꯧꯕ꯫ ꯃꯣꯏꯅ ꯃꯗꯨ ꯅꯨꯄꯥꯅ ꯄꯉꯥꯡ ꯉꯥꯡꯉꯒ ꯃꯣꯏꯅ ꯁꯣꯝꯗ ꯊꯕꯛ ꯑꯃ ꯁꯨꯝ ꯃꯣꯏꯅ ꯇꯧꯅꯤꯡꯕꯗ ꯁꯨꯝ ꯇꯧ ꯂꯩꯕ ꯇꯥꯔꯒꯗꯤ ꯑꯩꯈꯣꯏ ꯄꯣꯠꯁꯤꯁꯨ ꯃꯥꯏ ꯄꯥꯛꯄ ꯍꯥꯏꯕꯗꯨ ꯈꯤꯇꯪ ꯋꯥꯅ ꯊꯣꯛꯀꯗ꯭ꯔꯅ ꯑꯩꯈꯣꯏ ꯈꯜꯂꯤꯀꯣ꯫ ꯑꯗꯨꯅ ꯅꯨꯄꯤꯁꯤꯡꯒꯤ ꯊꯧꯗꯥꯡꯁꯤ ꯌꯥꯝꯅ ꯃꯊꯧ ꯇꯥꯏ꯫ ꯑꯩꯈꯣꯏꯒꯤ ꯀꯪꯂꯩꯁꯥ ꯄꯨꯟꯁꯤꯜꯂꯨꯞꯁꯤꯗ ꯃꯁꯤꯗ ꯌꯥꯔꯤꯃꯈꯩ ꯑꯩꯈꯣꯏ ꯂꯩꯔꯤꯕ ꯏꯆꯤꯟ ꯏꯅꯥꯎꯁꯤꯡꯒꯤ ꯃꯔꯛꯇꯒꯤ ꯈꯪꯅ ꯆꯥꯟꯅꯕ ꯂꯩꯔꯒꯁꯨ ꯁꯤꯒꯨꯝꯕ ꯂꯩ ꯍꯥꯏꯕꯁꯦ ꯃꯌꯥꯝꯗ ꯁꯟꯗꯣꯛꯄꯗ ꯃꯇꯦꯡ ꯄꯥꯡꯕꯤꯌꯨ ꯍꯥꯏꯔꯒ ꯑꯩ ꯉꯁꯤꯒꯤ ꯃꯤꯇꯤꯡꯁꯦ ꯂꯣꯏꯁꯤꯟꯖꯔꯒꯦ꯫ ꯁꯅꯥꯃꯍꯤ ꯂꯥꯏꯅꯤꯡꯅ ꯌꯥꯏꯐꯔꯦ! ꯁꯅꯥꯃꯍꯤ ꯂꯥꯏꯅꯤꯡꯅ ꯌꯥꯏꯐꯔꯦ! ꯁꯅꯥꯃꯍꯤ ꯂꯥꯏꯅꯤꯡꯅ ꯌꯥꯏꯐꯔꯦ!